ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯀꯣꯡꯒ꯭ꯔꯦꯁ ꯂꯤꯗꯔ ꯑꯣꯀ꯭ꯔꯝ ꯏꯕꯣꯕꯤꯕꯨ ꯐꯥꯕ ꯄꯨꯟꯕ ꯇꯧꯗꯅꯕ ꯍꯥꯏ ꯀꯣꯔꯠꯅ ꯈꯪꯍꯟꯈ꯭ꯔꯦ꯫ ꯏꯟꯐꯣꯔꯁꯃꯦꯟꯠ ꯗꯥꯏꯔꯦꯛꯇꯣꯔꯦꯠꯅ ꯑꯣ ꯏꯕꯣꯕꯤꯕꯨ ꯉꯁꯤ ꯂꯥꯛꯅꯕ ꯀꯧꯔꯝꯂꯦ꯫ ꯍꯥꯏ ꯀꯣꯔꯠꯅ ꯗꯥꯏꯔꯦꯛꯇꯣꯔꯦꯠꯇ ꯔꯤꯄꯣꯔꯠ ꯄꯤꯈꯠꯂꯛꯅꯕ ꯈꯪꯍꯟꯈ꯭ꯔꯦ꯫ ꯍꯧꯖꯤꯛ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯃꯔꯨꯑꯣꯏꯕ ꯂꯨꯆꯤꯡꯕ ꯑꯃ ꯑꯣꯏꯕꯗ ꯅꯠꯇꯅ ꯄꯥꯔꯇꯤ ꯑꯁꯤꯒꯤ ꯂꯦꯖꯤꯁꯂꯦꯆꯔ ꯄꯥꯔꯇꯤꯒꯤ ꯂꯤꯗꯔꯁꯨ ꯑꯣꯏꯔꯤꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯐꯝ ꯑꯁꯤ ꯄꯨꯗꯨꯅ ꯃꯅꯤꯄꯨꯔ ꯗꯤꯕꯂꯞꯃꯦꯟꯠ ꯁꯣꯁꯥꯏꯇꯤ, MDSꯀꯤ ꯆꯤꯌꯔꯃꯦꯟ ꯑꯣꯏꯔꯤꯉꯩꯗ ꯂꯨꯄꯥ ꯀ꯭ꯔꯣꯔ 332ꯒꯤ ꯁꯦꯟꯐꯝ ꯂꯥꯟꯅ ꯁꯤꯖꯤꯟꯅꯈꯤ ꯍꯥꯏꯕꯒꯤ ꯆꯥꯔꯖꯇ ꯏꯟꯐꯣꯔꯁꯃꯦꯟꯠ ꯗꯥꯏꯔꯦꯛꯇꯣꯔꯦꯠ ꯅ꯭ꯌꯨ ꯗꯦꯜꯂꯤꯅ ꯀꯦꯁ ꯑꯃ ꯂꯧꯈꯠꯂꯛꯈ꯭ꯔꯕ ꯃꯇꯨꯡꯗ ꯍꯟꯗꯛꯇ ꯏꯝꯐꯥꯜꯗ ꯍꯥꯡꯗꯣꯛꯈ꯭ꯔꯕ ꯗꯥꯏꯔꯦꯛꯇꯣꯔꯦꯠ ꯑꯣꯐ ꯏꯟꯐꯣꯔꯁꯃꯦꯟꯠ, EDꯒꯤ ꯏꯝꯐꯥꯜ ꯁꯕ ꯖꯣꯅꯦꯜ ꯑꯣꯐꯤꯁꯀꯤ ꯃꯥꯏꯀꯩꯗꯒꯤꯁꯨ ꯃꯍꯥꯛꯅ ꯆꯤꯐ ꯃꯤꯅꯤꯁꯇꯔ ꯑꯣꯏꯔꯤꯉꯩꯗ ꯂꯣꯛꯇꯥꯛ ꯗꯤꯕꯂꯞꯃꯦꯟꯠ ꯑꯣꯊꯣꯔꯤꯇꯤ, LDAꯒꯤꯁꯨ ꯌꯥꯝꯂꯕ ꯁꯦꯟꯐꯝ ꯑꯃ ꯂꯥꯟꯅ ꯁꯤꯖꯤꯟꯅꯈꯤ ꯍꯥꯏꯕꯒꯤ ꯆꯥꯔꯖꯇ ꯑꯃꯨꯛꯀꯁꯨ ꯑꯅꯤꯔꯛꯁꯨꯕ ꯀꯦꯁ ꯑꯃ EDꯅ ꯂꯧꯈꯠꯂꯛꯄꯗ ꯃꯔꯤ ꯂꯩꯅꯅ ꯃꯍꯥꯛꯄꯨ ꯊꯥ ꯑꯁꯤꯒꯤ 28 ꯐꯥꯎꯕꯒꯤ ꯃꯅꯨꯡꯗ ꯐꯥꯕ ꯄꯨꯟꯕ ꯌꯥꯎꯅ ꯃꯍꯥꯛꯀꯤ ꯃꯊꯛꯇ ꯑꯀꯟꯕ ꯊꯕꯛ ꯑꯃꯠꯇ ꯂꯧꯈꯠꯇꯅꯕ ꯍꯥꯏ ꯀꯣꯔꯠ ꯑꯣꯐ ꯃꯅꯤꯄꯨꯔꯅ ꯗꯥꯏꯔꯦꯛꯇꯣꯔꯦꯠ ꯑꯁꯤꯗ ꯗꯥꯏꯔꯦꯛꯁꯟ ꯄꯤꯈ꯭ꯔꯦ꯫ ꯑꯍꯥꯟꯕ ꯏꯟꯐꯣꯔꯁꯃꯦꯟꯠ ꯗꯥꯏꯔꯦꯛꯇꯣꯔꯦꯠ ꯅ꯭ꯌꯨ ꯗꯦꯜꯂꯤꯅ ꯃꯍꯥꯛꯀꯤ ꯃꯊꯛꯇ ꯂꯧꯈꯠꯈꯤꯕ ꯀꯦꯁ ꯑꯗꯨꯗꯒꯤ ꯃꯍꯥꯛ ꯍꯥꯏ ꯀꯣꯔꯠ ꯑꯣꯐ ꯃꯅꯤꯄꯨꯔꯗꯒꯤ ꯑꯦꯟꯇꯤꯁꯤꯄꯦꯇꯔꯤ ꯄ꯭ꯔꯤ-ꯑꯦꯔꯦꯁ ꯕꯦꯜ ꯅꯝꯕꯔ 42 ꯑꯣꯐ 2020 ꯂꯧꯗꯨꯅ ꯂꯩꯔꯛꯈꯤꯕꯅꯤ꯫ ꯑꯗꯨꯃꯥꯏꯅꯃꯛ ꯐꯣꯔꯦꯟ ꯑꯦꯛꯁꯆꯦꯟꯖ ꯃꯦꯅꯦꯖꯃꯦꯟꯠ ꯑꯦꯛ, FEMA, 1994 ꯑꯃꯁꯨꯡ Prevention of Money Laundering Act, PMLA, 2002ꯅꯆꯤꯡꯕꯒꯤ ꯄ꯭ꯔꯣꯕꯤꯖꯟꯁꯤꯡ ꯊꯕꯛꯇ ꯑꯣꯟꯊꯣꯛꯄꯒꯤ ꯄꯥꯋꯔ ꯄꯤꯔꯤꯕ ꯒꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯐꯥꯏꯅꯥꯟꯁꯀꯤ ꯗꯤꯄꯥꯔꯠꯃꯦꯟꯠ ꯑꯣꯐ ꯔꯦꯚꯤꯅ꯭ꯌꯨꯒꯤ ꯃꯈꯥꯗ ꯁ꯭ꯄꯦꯁꯤꯌꯦꯂꯥꯏꯖ ꯐꯥꯏꯅꯥꯟꯁꯤꯌꯦꯜ ꯏꯟꯚꯦꯁꯇꯤꯒꯦꯁꯟ ꯑꯦꯖꯦꯟꯁꯤ ꯑꯃ ꯑꯣꯏꯔꯤꯕ ꯏꯟꯐꯣꯔꯁꯃꯦꯟꯠ ꯗꯥꯏꯔꯦꯛꯇꯣꯔꯦꯠꯀꯤ ꯏꯝꯐꯥꯜ ꯁꯕ ꯖꯣꯅꯦꯜ ꯑꯣꯐꯤꯁꯀꯤ ꯃꯥꯏꯀꯩꯗꯒꯤ ꯑꯣ ꯏꯕꯣꯕꯤꯒꯤ ꯃꯊꯛꯇ ꯗꯥꯏꯔꯦꯛꯇꯣꯔꯦꯠ ꯑꯁꯤꯒꯤ ꯃꯥꯏꯀꯩꯗꯒꯤ ꯂꯧꯈꯠꯂꯛꯄ ꯑꯅꯤꯁꯨꯕ ꯀꯦꯁ ꯑꯣꯏꯅ case number of 02GWZO 2020-95 register ꯇꯧꯗꯨꯅ ꯂꯧꯈꯠꯂꯛꯄꯅꯤ꯫ ꯂꯣꯏꯅꯅ ꯗꯥꯏꯔꯦꯛꯇꯣꯔꯦꯠ ꯑꯣꯐ ꯏꯟꯐꯣꯔꯁꯃꯦꯟꯠ ꯏꯝꯐꯥꯜ ꯁꯕ ꯖꯣꯅꯦꯜ ꯑꯣꯐꯤꯁꯀꯤ ꯃꯥꯏꯀꯩꯗꯒꯤ ꯅꯧꯍꯧꯅꯅ LDAꯒꯤ ꯃꯇꯥꯡꯗ ꯑꯃꯨꯛꯀꯁꯨ ꯂꯧꯈꯠꯂꯛꯂꯤꯕ ꯀꯦꯁ ꯑꯁꯤꯒ ꯃꯔꯤ ꯂꯩꯅꯅ ꯍꯥꯟꯅꯒꯤ ꯆꯤꯐ ꯃꯤꯅꯤꯁꯇꯔ ꯑꯁꯤꯕꯨ ꯍꯌꯦꯡ ꯑꯣꯛꯇꯣꯕꯔ 22, ꯏꯪ 2021ꯗ ꯏꯝꯐꯥꯜꯗ ꯂꯩꯔꯤꯕ ED ꯑꯁꯤꯒꯤ ꯑꯣꯐꯤꯁꯇ ꯂꯥꯛꯅꯕ ꯈꯪꯍꯜꯂꯛꯈꯤꯕꯅꯤ꯫ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯒꯤ ꯃꯊꯛꯇ ꯀꯦꯁ ꯑꯃꯁꯨ ꯂꯧꯈꯠꯂꯛꯄꯒ ꯂꯣꯏꯅꯅ ꯍꯌꯦꯡ ꯂꯥꯛꯅꯅꯕ ꯈꯪꯍꯜꯂꯛꯄꯗꯒꯤ ꯃꯍꯥꯛꯅ ꯀꯦꯁ ꯑꯁꯤꯗꯒꯤ ꯑꯦꯟꯇꯤꯁꯤꯄꯦꯇꯔꯤ ꯄ꯭ꯔꯤ ꯑꯦꯔꯦꯁ ꯕꯦꯜ ꯄꯤꯕꯤꯅꯕ ꯑꯃꯨꯛꯀꯁꯨ ꯍꯥꯏ ꯀꯣꯔꯠ ꯑꯣꯐ ꯃꯅꯤꯄꯨꯔꯗ ꯄ꯭ꯂꯦꯌꯔ ꯇꯧꯔꯛꯈꯤꯕꯅꯤ꯫ ꯃꯍꯥꯛꯀꯤ Anticipatory Bail Number 45 of 2021 ꯑꯗꯨ ꯉꯁꯤ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁꯀꯤ ꯕꯦꯟꯆꯀꯤ ꯁꯄ꯭ꯂꯤꯃꯦꯟꯇꯔꯤ ꯀꯣꯁ ꯂꯤꯁꯇ ꯈꯟꯅꯅꯕꯒꯤꯗꯃꯛ ꯍꯥꯞꯈꯤ꯫ ꯀꯣꯔꯠꯅ ꯃꯦꯇꯔ ꯑꯁꯤ ꯂꯧꯈꯠꯂꯛꯄꯗ ꯄꯦꯇꯤꯁꯅꯔ ꯑꯣ ꯏꯕꯣꯕꯤꯒꯤ ꯃꯥꯏꯀꯩꯗ ꯂꯩꯕꯥꯛ ꯑꯁꯤꯒꯤ ꯃꯃꯤꯡ ꯂꯩꯔꯕ ꯁꯤꯅꯤꯌꯔ ꯀꯥꯎꯟꯁꯦꯜ ꯁꯜꯃꯥꯟ ꯈꯨꯔꯁꯤꯗ ꯑꯃꯁꯨꯡ ꯁꯤꯅꯤꯌꯔ ꯀꯥꯎꯟꯁꯦꯜ ꯅꯃꯣꯏꯖꯝ ꯏꯕꯣꯇꯣꯝꯕꯤꯅ ꯂꯦꯞꯈꯤ, ꯑꯗꯨꯒ ꯏꯟꯐꯣꯔꯁꯃꯦꯟꯠ ꯗꯥꯏꯔꯦꯛꯇꯣꯔꯦꯠ ꯏꯝꯐꯥꯜ ꯁꯕ ꯖꯣꯅꯦꯜ ꯑꯣꯐꯤꯁꯀꯤ ꯃꯥꯏꯀꯩꯗꯅ ꯑꯦꯁꯤꯁꯇꯦꯟꯠ ꯁꯣꯂꯤꯁꯤꯇꯔ ꯖꯣꯅꯦꯜ ASZL ꯁꯨꯔꯦꯁꯅ ꯂꯦꯞꯈꯤ ꯍꯥꯏꯅꯁꯨ ꯄꯜꯂꯤ꯫ ꯆꯤꯐ ꯖꯁꯇꯤꯁꯀꯤ ꯕꯦꯟꯆ ꯑꯁꯤꯅ ꯄꯥꯔꯇꯤ ꯑꯅꯤꯃꯛꯀꯤ ꯃꯥꯏꯀꯩꯗ ꯂꯦꯞꯈꯤꯕ ꯀꯥꯎꯟꯁꯦꯜꯁꯤꯡꯅ ꯇꯧꯔꯛꯄ ꯁꯕꯃꯤꯁꯟꯁꯤꯡ ꯇꯥꯔꯕ ꯃꯇꯨꯡꯗ ꯏꯟꯐꯣꯔꯁꯃꯦꯟꯠ ꯗꯥꯏꯔꯦꯛꯇꯣꯔꯦꯠꯇ ꯀꯦꯁ ꯑꯁꯤꯒ ꯃꯔꯤ ꯂꯩꯅꯕ ꯃꯄꯨꯡ ꯐꯥꯕ ꯔꯤꯄꯣꯔꯠꯁꯤꯡ ꯆꯠꯂꯤꯕ ꯊꯥ ꯑꯁꯤꯒꯤ 28 ꯐꯥꯎꯕꯒꯤ ꯃꯅꯨꯡꯗ ꯀꯣꯔꯠꯇ ꯁꯕꯃꯤꯠ ꯇꯧꯔꯛꯅꯕ ꯈꯪꯍꯟꯈꯤ꯫ ꯂꯣꯏꯅꯅ ꯍꯥꯏꯔꯤꯕ ꯀꯣꯔꯠꯅ ꯄꯤꯔꯤꯕ ꯅꯨꯃꯤꯠ ꯑꯁꯤ ꯐꯥꯎꯕꯒꯤ ꯃꯅꯨꯡꯗ ꯀꯦꯁ ꯑꯁꯤꯗꯒꯤ ꯑꯦꯟꯇꯤꯁꯤꯄꯦꯇꯔꯤ ꯕꯦꯜ ꯄꯤꯕꯤꯅꯕ ꯄ꯭ꯂꯦꯌꯔ ꯇꯧꯔꯛꯂꯤꯕ ꯑꯣ ꯏꯕꯣꯕꯤꯒꯤ ꯃꯊꯛꯇ ꯑꯀꯟꯕ ꯊꯕꯛ ꯐꯥꯕ ꯄꯨꯟꯕꯅꯆꯤꯡꯕ ꯑꯃꯠꯇ ꯂꯧꯈꯠꯇꯅꯕ ꯀꯣꯔꯠꯅ ꯏꯟꯐꯣꯔꯁꯃꯦꯟꯠ ꯗꯥꯏꯔꯦꯛꯇꯣꯔꯦꯠꯇ ꯈꯪꯍꯟꯈꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯗꯕꯜ ꯕꯦꯔꯦꯜꯅ ꯀꯥꯞꯄꯗꯒꯤ ꯂꯩꯈꯠꯅꯈ꯭ꯔꯦ꯫ ꯉꯁꯤ ꯑꯌꯨꯛ ꯄꯨꯡ 10:30ꯔꯣꯝ ꯇꯥꯕꯗ ꯊꯧꯕꯥꯜ ꯗꯤꯁꯇ꯭ꯔꯤꯛꯀꯤ ꯅꯣꯡꯄꯣꯛ ꯁꯦꯛꯃꯥꯏ PSꯅ ꯀꯣꯟꯕ ꯅꯣꯡꯄꯣꯛ ꯁꯦꯛꯃꯥꯏ ꯃꯈꯥ ꯂꯩꯀꯥꯏ ꯋꯥꯔꯗ ꯅꯝꯕꯔ 3ꯗ ꯃꯈꯨꯔꯥꯅ ꯗꯕꯜ ꯕꯦꯔꯦꯜꯒꯤ ꯂꯥꯏꯁꯦꯟꯁ ꯅꯣꯡꯃꯩ ꯁꯤꯖꯤꯟꯅꯗꯨꯅ ꯀꯥꯞꯄꯗ ꯃꯆꯥꯅꯨꯄꯥ ꯊꯣꯛꯄ ꯑꯃ ꯃꯈꯣꯡꯗ ꯄꯥꯟꯗꯨꯅ ꯁꯣꯛꯄꯗꯒꯤ ꯖꯦꯅꯤꯝꯁꯇ ꯂꯩꯈꯠꯅꯈ꯭ꯔꯦ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ ꯅꯣꯡꯃꯩꯅ ꯄꯥꯟꯕꯗꯒꯤ ꯁꯣꯛꯂꯕ ꯃꯤꯑꯣꯏ ꯑꯗꯨꯒꯤ ꯃꯃꯤꯡ ꯁꯤꯅꯥꯝ ꯁ꯭ꯌꯥꯝꯆꯥꯟ ꯁ꯭ꯌꯥꯃ ꯀꯧꯏ꯫ ꯆꯍꯤ 43ꯔꯣꯝ ꯁꯨꯔꯦ꯫ ꯑꯗꯨꯒ ꯃꯍꯥꯛꯄꯨ ꯅꯣꯡꯃꯩꯅ ꯀꯥꯞꯂꯤꯕ ꯃꯈꯨꯔꯥ ꯑꯗꯨꯅ ꯁꯤꯅꯝ ꯃꯙꯨꯃꯪꯒꯣꯜ, ꯆꯍꯤ 73 ꯀꯧꯏ꯫ ꯌꯨꯝꯊꯪꯅꯅ ꯂꯩꯃꯤꯟꯅꯕꯅꯤ꯫ ꯉꯁꯤꯒꯤ ꯊꯧꯗꯣꯛ ꯑꯗꯨ ꯁ꯭ꯌꯥꯝꯆꯥꯟꯅ ꯃꯥꯒꯤ ꯌꯨꯝꯒꯤ ꯁꯨꯃꯥꯡꯗ ꯂꯩꯔꯤꯉꯩꯗ ꯃꯈꯨꯔꯥ ꯃꯙꯨꯃꯪꯒꯣꯜꯅ ꯖꯤꯡꯒꯅ ꯈꯥꯕ ꯁꯨꯃꯥꯡꯒꯤ ꯁꯝꯕꯜ ꯃꯔꯨꯝꯗꯒꯤ ꯀꯥꯞꯂꯛꯄꯗ ꯑꯣꯏ ꯊꯪꯕ ꯈꯣꯡꯒꯤ ꯈꯨꯖꯦꯡꯅ ꯄꯥꯟꯕꯅꯤ ꯍꯥꯏꯔꯤ꯫ ꯀꯔꯤ ꯋꯥꯍꯧꯗꯒꯤ ꯃꯙꯨ ꯃꯪꯒꯣꯜꯅ ꯃꯆꯥꯅꯨꯄꯥ ꯊꯣꯛꯂꯤꯕ ꯁ꯭ꯌꯥꯃꯗ ꯅꯣꯡꯃꯩꯅ ꯀꯥꯞꯂꯤꯕꯅꯣ ꯍꯥꯏꯕ ꯑꯗꯨꯗꯤ ꯄ꯭ꯔꯦꯁꯅ ꯐꯪꯕ ꯉꯝꯗ꯭ꯔꯤ ꯍꯥꯏꯕ ꯄꯥꯎ ꯑꯃꯁꯨ ꯐꯣꯡꯂꯤ꯫ ꯑꯇꯣꯞꯄ ꯄꯥꯎ ꯑꯃꯅ, ꯄꯣꯁ ꯑꯣꯐꯤꯁꯇ ꯒꯟꯖꯥ ꯊꯥꯅꯕ ꯍꯣꯠꯅꯔꯝꯕ ꯑꯅꯤ ꯐꯥꯔꯦ꯫ ꯉꯔꯥꯡ ꯅꯨꯡꯊꯤꯜ ꯄꯨꯡ 3:30ꯔꯣꯝ ꯇꯥꯔꯛꯄꯗ ꯏꯝꯐꯥꯜꯒꯤ ꯖꯦꯅꯔꯦꯜ ꯄꯣꯁ ꯑꯣꯐꯤꯁꯇ ꯀꯤꯂꯣꯒ꯭ꯔꯥꯝ 1.3 ꯑꯃꯁꯨꯡ 2.939 ꯂꯨꯝꯕ ꯒꯟꯖꯥꯁꯤꯡ ꯍꯥꯞꯄ ꯀꯥꯔꯇꯨꯟ ꯕꯣꯛꯁ ꯑꯅꯤ ꯗꯦꯜꯂꯤꯗ ꯊꯥꯅꯕ ꯍꯣꯠꯅꯔꯝꯕ ꯅꯍꯥ ꯑꯅꯤ ꯏꯝꯐꯥꯜ ꯄꯨꯂꯤꯁ ꯁ꯭ꯇꯦꯁꯟ ꯐꯒꯠꯈꯤꯕꯒ ꯂꯣꯏꯅꯅ ꯉꯁꯤ CJM Imphal ꯋꯦꯁꯀꯤ ꯀꯣꯔꯠꯇ ꯄꯨꯊꯣꯛꯂꯕ ꯃꯇꯨꯡꯗ ꯅꯨꯃꯤꯠ 5ꯅꯤꯒꯤ ꯄꯨꯂꯤꯁ ꯀꯁꯇꯗꯤ ꯔꯤꯃꯥꯟ ꯂꯧꯈ꯭ꯔꯦ꯫ ꯐꯥꯔꯕꯁꯤꯡꯗꯤ ꯀꯩꯁꯥꯝꯊꯣꯡ ꯍꯧꯗꯝ ꯂꯩꯔꯛꯇꯒꯤ ꯃꯍꯦꯟꯗ꯭ꯔ ꯑꯁꯦꯝ, ꯆꯍꯤ 24, ꯑꯄꯣꯛꯄ A ꯕꯛꯇꯥ ꯑꯃꯁꯨꯡ ꯄꯣꯏꯁꯪꯕꯝ ꯂꯥꯟꯄꯨ, ꯆꯍꯤ 24, ꯑꯄꯣꯛꯄ P ꯅꯤꯂꯆꯟꯗ꯭ꯔꯅꯤ꯫ ꯃꯈꯣꯏ ꯑꯅꯤꯅ ꯒꯟꯖꯥꯁꯤꯡ ꯑꯗꯨ ꯍꯧꯖꯤꯛ ꯗꯦꯜꯂꯤꯒꯤ ꯁꯐꯗꯔꯖꯪꯗ ꯂꯩꯔꯤꯕ ꯍꯧꯗꯝ ꯂꯩꯔꯛꯇꯒꯤ ꯑꯁꯦꯝ ꯕꯣꯕꯤꯟ, ꯆꯍꯤ 32, ꯑꯄꯣꯛꯄ ꯂꯩꯈꯤꯗ꯭ꯔꯕ A Dilip ꯀꯨꯃꯥꯔꯗ ꯊꯥꯅꯅꯕ ꯍꯣꯠꯅꯔꯝꯕꯅꯤ ꯍꯥꯏꯅꯁꯨ ꯄꯥꯎ ꯑꯁꯤꯅꯁꯨ ꯐꯣꯡꯗꯣꯔꯛꯂꯤ꯫ ꯑꯃꯔꯣꯝꯗꯅ, ꯏꯝꯐꯥꯜ ꯏꯁꯀꯤ ꯚꯦꯛꯁꯤꯅꯦꯁꯟ ꯑꯦꯛꯁꯄ꯭ꯔꯦꯁ ꯂꯝꯊꯥꯈ꯭ꯔꯦ꯫ ꯆꯨꯔꯆꯥꯟꯄꯨꯔꯒꯤ ꯑꯉꯥꯡꯁꯤꯡꯗ ꯁꯟꯗꯣꯔꯛꯂꯤꯕ ꯀꯣꯚꯤꯗ-19 ꯂꯥꯏꯆꯠ ꯌꯦꯡꯁꯤꯟꯅꯅꯕ ꯑꯍꯦꯟꯕ ꯃꯦꯗꯤꯀꯦꯜ ꯇꯤꯝ ꯊꯥꯈ꯭ꯔꯦ, ꯆꯤꯐ ꯃꯤꯅꯤꯁꯇꯔ꯫ ꯃꯤꯑꯣꯏꯕꯒꯤ ꯄꯨꯟꯁꯤ ꯀꯟꯕ ꯍꯥꯏꯕꯁꯤ ꯂꯩꯉꯥꯛ ꯑꯁꯤꯒꯤ ꯑꯍꯥꯟꯕ ꯄꯥꯟꯗꯝꯅꯤ ꯍꯥꯏꯔꯗꯨꯅ, ꯆꯨꯔꯆꯥꯟꯄꯨꯔꯗ ꯑꯉꯥꯡꯁꯤꯡꯗ ꯁꯟꯗꯣꯔꯛꯂꯤꯕ ꯀꯣꯚꯤꯗ-19 ꯂꯥꯏꯆꯠꯀꯤ ꯃꯇꯥꯡꯗ ꯍꯦꯟꯅ ꯀꯨꯞꯅ ꯌꯦꯡꯁꯤꯟꯅꯅꯕ ꯑꯍꯦꯟꯕ ꯃꯦꯗꯤꯀꯦꯜ ꯇꯤꯝ ꯊꯥꯈ꯭ꯔꯦ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯃꯍꯥꯛꯀꯤ ꯁꯦꯀ꯭ꯔꯦꯇꯔꯤꯌꯦꯠꯇ ꯄꯥꯡꯊꯣꯛꯈꯤꯕ ꯏꯝꯐꯥꯜ ꯏꯁ ꯗꯤꯁꯇ꯭ꯔꯤꯛꯀꯤ ꯌꯨꯝꯊꯣꯡ ꯈꯨꯗꯤꯡꯗ ꯆꯠꯇꯨꯅ ꯀꯣꯚꯤꯗ ꯚꯦꯛꯁꯤꯟ ꯀꯥꯞꯊꯣꯛꯅꯕꯒꯤꯗꯃꯛ ꯍꯦꯜꯊ ꯗꯥꯏꯔꯦꯛꯇꯣꯔꯦꯠ ꯑꯃꯗꯤ ꯀꯦꯌꯔ ꯏꯟꯗꯤꯌꯥ ꯑꯅꯤꯅ ꯄꯨꯟꯅ ꯈꯨꯠꯁꯝꯅꯗꯨꯅ ꯒꯥꯔꯤ 15 ꯚꯦꯛꯁꯤꯅꯦꯁꯟ ꯑꯦꯛꯁꯄ꯭ꯔꯦꯁ ꯂꯝꯊꯥꯕꯒꯤ ꯊꯧꯔꯝꯗ ꯐꯣꯡꯗꯣꯔꯛꯈꯤꯕꯅꯤ꯫ ꯃꯍꯥꯛꯅ ꯃꯈꯥ ꯇꯥꯅ ꯍꯥꯏ, ꯀꯣꯚꯤꯗ ꯚꯦꯛꯁꯤꯅꯦꯁꯟꯒꯤ ꯒꯥꯔꯤ ꯂꯩꯇ꯭ꯔꯤꯕ ꯗꯤꯁꯇ꯭ꯔꯤꯛ 14ꯒꯤꯁꯨ ꯑꯊꯨꯕꯗ ꯃꯇꯝꯗ ꯗꯣꯔ ꯇꯨ ꯗꯣꯔ ꯆꯠꯇꯨꯅ ꯇꯦꯁ ꯇꯧꯕ ꯑꯃꯗꯤ ꯚꯦꯛꯁꯤꯅꯦꯁꯟ ꯇꯧꯅꯕꯒꯤꯗꯃꯛ ꯒꯥꯔꯤ 90 ꯂꯥꯛꯂꯒꯅꯤ ꯍꯥꯏꯅꯁꯨ ꯐꯣꯡꯗꯣꯛꯈꯤ꯫ ꯃꯈꯥ ꯆꯠꯊꯔꯛꯄ ꯑꯣꯏꯅ ꯁ꯭ꯇꯦꯠꯁꯤꯒꯤ ꯋꯥꯡꯃꯗ ꯊꯣꯛꯄ ꯑꯇꯣꯞꯄ ꯄꯥꯎ ꯈꯔꯒ ꯃꯌꯥꯝꯅ ꯊꯝꯖꯒꯦ꯫ ꯃꯔꯛ ꯊꯠꯅ, ꯔꯦꯁꯇꯨꯔꯦꯟꯗ ꯒ꯭ꯌꯥꯁ ꯄꯣꯛꯈꯥꯏꯔꯛꯄꯗꯒꯤ ꯃꯤꯑꯣꯏ ꯑꯍꯨꯝ ꯁꯤꯈ꯭ꯔꯦ, ꯀꯌꯥ ꯑꯃꯅ ꯑꯁꯣꯛ ꯑꯄꯟ ꯅꯪꯍꯟꯈ꯭ꯔꯦ꯫ ꯆꯥꯏꯅꯤꯁ ꯁꯤꯇꯤꯒꯤ ꯃꯤ ꯌꯥꯝꯅ ꯇꯤꯟꯕ ꯁꯔꯨꯛꯇ ꯂꯩꯕ ꯔꯦꯁꯇꯨꯔꯦꯟ ꯑꯃꯗ ꯉꯁꯤ ꯈꯪꯍꯧꯗꯅ ꯒ꯭ꯌꯥꯁ ꯄꯣꯛꯈꯥꯏꯔꯛꯄꯗꯒꯤ ꯃꯤꯑꯣꯏ ꯑꯍꯨꯝ ꯁꯤꯈꯤꯕꯒ ꯂꯣꯏꯅꯅ 33 ꯑꯁꯣꯛ ꯑꯄꯟ ꯅꯪꯍꯟꯈ꯭ꯔꯦ ꯍꯥꯏꯅ ꯁ꯭ꯇꯦꯠ ꯃꯤꯗꯤꯌꯥ ꯔꯤꯄꯣꯔꯠꯁꯤꯡꯅ ꯐꯣꯡꯗꯣꯔꯛꯈꯤꯕꯒ ꯂꯣꯏꯅꯅ ꯐꯥꯌꯔ ꯐꯥꯏꯇꯔꯁꯤꯡꯅ ꯃꯤ ꯀꯟꯕꯒꯤ ꯊꯕꯛ ꯑꯀꯟꯕ ꯃꯑꯣꯡꯗ ꯆꯠꯊꯈꯤ ꯍꯥꯏꯔꯤ꯫ ꯂꯤꯑꯣꯅꯤꯡ ꯄ꯭ꯔꯣꯚꯤꯟꯁꯀꯤ ꯀꯣꯅꯨꯡ ꯁꯦꯟꯌꯪꯗ ꯊꯣꯛꯈꯤꯕ ꯊꯧꯗꯣꯛ ꯑꯗꯨ ꯒ꯭ꯌꯥꯁ ꯄꯣꯛꯈꯥꯏꯔꯛꯄꯗꯒꯤꯅꯤ ꯍꯥꯏꯅ ꯀꯟꯐꯔꯝ ꯇꯧꯈ꯭ꯔꯕꯁꯨ ꯍꯧꯔꯛꯐꯝꯗꯤ ꯆꯞ ꯆꯥꯅ ꯈꯪꯕ ꯉꯝꯗ꯭ꯔꯤ꯫ ꯈꯪꯍꯧꯗꯅ ꯄꯣꯛꯈꯥꯏꯕꯒꯤ ꯊꯧꯗꯣꯛ ꯊꯣꯛꯈ꯭ꯔꯕ ꯃꯇꯨꯡ ꯃꯤꯑꯣꯏ ꯀꯌꯥ ꯃꯐꯝ ꯈꯪꯗꯅ ꯀꯣꯏꯆꯦꯟ ꯆꯦꯟꯅꯈꯤ꯫ ꯊꯧꯗꯣꯛ ꯑꯗꯨꯒꯤ ꯄꯥꯎ ꯍꯦꯛ ꯐꯪꯕꯒ ꯔꯦꯁꯀ꯭ꯌꯨ ꯋꯥꯔꯀꯔꯁꯤꯡ ꯆꯪꯁꯤꯟꯗꯨꯅ ꯃꯤ ꯀꯟꯕꯒꯤ ꯊꯕꯛ ꯆꯠꯊꯈꯤ꯫ ꯀꯃꯔꯁꯤꯌꯦꯜ ꯑꯃꯁꯨꯡ ꯔꯦꯁꯤꯗꯦꯟꯁꯤꯌꯦꯜ ꯕꯤꯜꯗꯤꯡ ꯑꯃꯗ ꯊꯣꯛꯈꯤꯕ ꯄꯣꯛꯈꯥꯏꯕꯒꯤ ꯊꯧꯗꯣꯛ ꯑꯗꯨꯅ ꯃꯔꯝ ꯑꯣꯏꯔꯒ ꯃꯇꯝ ꯈꯔꯗꯤ ꯃꯐꯝ ꯑꯗꯨꯒꯤ ꯑꯀꯣꯏꯕꯗ ꯃꯩꯈꯨꯅ ꯀꯨꯞꯁꯤꯟꯈꯤ꯫ ꯑꯔꯥꯞꯄꯗ ꯆꯠꯄ ꯃꯤꯁꯤꯡ ꯎꯕ ꯐꯪꯈꯤꯗꯦ꯫ ꯃꯈꯥ ꯇꯥꯅ ꯄꯣꯛꯈꯥꯏꯕꯒꯤ ꯊꯧꯗꯣꯛ ꯑꯗꯨꯗ ꯁꯣꯛꯈ꯭ꯔꯕ ꯃꯤꯑꯣꯏꯁꯤꯡ ꯃꯅꯥꯛ ꯅꯛꯄꯗ ꯂꯩꯕ ꯍꯣꯁꯄꯤꯇꯥꯜꯗ ꯄꯨꯈꯠꯇꯨꯅ ꯂꯥꯌꯦꯡ ꯆꯠꯊꯈ꯭ꯔꯦ꯫ ꯃꯈꯣꯏꯒꯤ ꯐꯤꯕꯝ ꯈꯨꯗꯣꯡꯊꯤꯅꯤꯡꯉꯥꯏ ꯑꯣꯏꯗ꯭ꯔꯦ꯫ ꯆꯩꯅꯥꯗ ꯁꯤꯒꯨꯝꯕ ꯃꯈꯜꯒꯤ ꯊꯧꯗꯣꯛꯁꯤꯡ ꯑꯁꯤ ꯌꯥꯝꯅ ꯇꯣꯏꯅ ꯊꯣꯛꯂꯤ꯫ ꯆꯍꯤ ꯑꯁꯤꯃꯛꯀꯤ ꯖꯨꯟ ꯊꯥꯗꯁꯨ ꯍꯨꯕꯩ ꯄ꯭ꯔꯣꯚꯤꯟꯁꯇ ꯂꯩꯕ ꯔꯦꯁꯤꯗꯦꯟꯁꯤꯌꯦꯜ ꯀꯝꯄꯥꯎꯟ ꯑꯃꯗ ꯊꯣꯛꯈꯤꯕ ꯒ꯭ꯌꯥꯁ ꯄꯣꯛꯈꯥꯏꯕꯒꯤ ꯊꯧꯗꯣꯛꯇ ꯃꯤꯑꯣꯏ 25 ꯁꯤꯈꯤꯕꯅꯤ ꯍꯥꯏꯅꯁꯨ ꯄꯜꯂꯤ꯫ ꯑꯇꯣꯞꯄ ꯄꯥꯎ ꯑꯃꯅ ꯑꯃꯨꯛ ꯅꯨꯄꯤ ꯃꯆꯥ ꯑꯃ ꯍꯥꯠꯄꯒꯤ ꯃꯔꯥꯜꯗ ꯑꯉꯥꯡ ꯑꯍꯨꯝ ꯗꯤꯇꯦꯟ ꯇꯧꯈ꯭ꯔꯦ꯫ ꯃꯁꯥꯒꯤ ꯆꯍꯤ 6ꯇ ꯉꯥꯏꯔꯤꯕ ꯅꯨꯄꯤ ꯃꯆꯥ ꯑꯃꯕꯨ ꯍꯥꯠꯄꯒꯤ ꯃꯔꯥꯜꯗ ꯅꯥꯒꯥꯎꯟ ꯄꯨꯂꯤꯁꯅ ꯅꯨꯄꯥ ꯃꯆꯥ ꯑꯍꯨꯝ ꯗꯤꯇꯦꯟ ꯇꯧꯈ꯭ꯔꯦ ꯍꯥꯏꯔꯤ꯫ ꯅꯨꯄꯥ ꯃꯆꯥ ꯑꯍꯨꯝ ꯑꯗꯨꯒꯤ ꯃꯅꯨꯡꯗ ꯑꯃꯅ ꯆꯍꯤ 11 ꯁꯨꯕꯗ ꯉꯥꯏꯔꯤ ꯑꯃꯁꯨꯡ ꯑꯇꯣꯞꯄ ꯑꯃꯅ ꯆꯍꯤ 8 ꯁꯨꯕꯗ ꯉꯥꯏꯔꯤ꯫ ꯃꯈꯣꯏꯅ ꯅꯨꯄꯤ ꯃꯆꯥ ꯑꯗꯨ ꯃꯈꯣꯏꯒ ꯂꯣꯏꯅꯅ ꯄꯣꯔꯟ ꯌꯦꯡꯃꯤꯟꯅꯁꯤ ꯌꯥꯗꯕꯒꯤꯗꯃꯛꯇ ꯍꯥꯠꯈꯤꯕꯅꯤ ꯍꯥꯏꯔꯤ꯫ ꯀꯤꯅꯤꯡꯉꯥꯏ ꯑꯣꯏꯔꯕ ꯊꯧꯗꯣꯛ ꯑꯗꯨ ꯅꯤꯡꯊꯧꯀꯥꯕ ꯅꯨꯃꯤꯠꯇ ꯑꯁꯥꯝꯒꯤ ꯅꯥꯒꯥꯎꯟ ꯗꯤꯁꯇ꯭ꯔꯤꯛꯀꯤ ꯃꯅꯨꯡ ꯆꯟꯕ ꯀꯂꯤꯌꯥꯕꯣꯔꯒꯤ ꯃꯊꯥꯎꯈꯠꯇ ꯊꯣꯛꯈꯤꯕꯅꯤ꯫ ꯆꯍꯤ 6ꯇ ꯉꯥꯏꯔꯤꯕ ꯅꯨꯄꯤ ꯃꯆꯥ ꯑꯗꯨꯒꯤ ꯍꯛꯆꯥꯡ ꯑꯗꯨ ꯅꯤꯡꯊꯧꯀꯥꯕ ꯅꯨꯃꯤꯠꯀꯤ ꯅꯨꯃꯤꯗꯥꯡꯗ ꯚꯤꯛꯇꯤꯝ ꯑꯁꯤꯒꯤ ꯌꯨꯝꯒꯤ ꯃꯃꯥꯡꯗ ꯂꯩꯕ ꯕꯖꯔꯪ ꯁ꯭ꯇꯣꯟ ꯀ꯭ꯋꯥꯔꯤꯗ ꯂꯩꯔꯝꯕ ꯊꯦꯡꯅꯈꯤ꯫ ꯍꯛꯆꯥꯡ ꯑꯗꯨ ꯁ꯭ꯇꯣꯟ ꯀ꯭ꯋꯥꯔꯤ ꯑꯗꯨꯒꯤ ꯇꯣꯏꯂꯦꯠꯀꯤ ꯇꯦꯡꯗ ꯌꯥꯎꯔꯝꯕꯅꯤ ꯍꯥꯏꯔꯤ꯫ ꯚꯤꯛꯇꯤꯝ ꯑꯁꯤꯒꯤ ꯃꯁꯥꯒꯤ ꯇꯣꯉꯥꯟ ꯇꯣꯉꯥꯟꯕ ꯃꯐꯝꯁꯤꯡꯗ ꯊꯥꯡꯒꯨꯝꯕ ꯑꯊꯧꯕ ꯄꯣꯠꯁꯛ ꯑꯃꯅ ꯁꯣꯛꯍꯜꯂꯝꯈꯤ꯫ ꯅꯥꯒꯥꯎꯟ ꯄꯨꯂꯤꯁꯅ ꯌꯨꯝꯁꯀꯩꯁ ꯅꯨꯃꯤꯠꯇ ꯆꯍꯤ 11ꯒꯤ ꯅꯨꯄꯥ ꯃꯆꯥ ꯑꯅꯤꯒ ꯆꯍꯤ 8ꯒꯤ ꯅꯨꯄꯥ ꯃꯆꯥ ꯑꯃꯒ ꯃꯤꯍꯥꯠ ꯑꯗꯨꯒ ꯃꯔꯤ ꯂꯩꯅꯅ ꯐꯥꯈꯤ꯫ ꯄꯨꯂꯤꯁ ꯏꯟꯚꯦꯁꯇꯤꯒꯦꯁꯟꯒꯤ ꯃꯇꯨꯡ ꯏꯟꯅ ꯅꯨꯄꯤ ꯃꯆꯥ ꯑꯗꯨ ꯅꯨꯄꯥ ꯃꯆꯥꯁꯤꯡ ꯑꯁꯤꯅ ꯃꯈꯣꯏꯒ ꯂꯣꯏꯅꯅ ꯄꯣꯔꯟ ꯚꯤꯗꯤꯑꯣꯁꯤꯡ ꯌꯦꯡꯃꯤꯟꯅꯁꯤ ꯌꯥꯗꯕꯗꯒꯤ ꯍꯥꯠꯈꯤꯕꯅꯤꯁꯨ ꯍꯥꯏꯈꯤ꯫ ꯑꯇꯣꯞꯄ ꯆꯦꯐꯣꯡ ꯑꯃꯗꯅ ꯑꯁꯨꯝꯅ ꯐꯣꯡꯂꯤ, ꯆꯍꯤ 6ꯀꯤ ꯅꯨꯄꯤ ꯃꯆꯥ ꯑꯃ ꯄꯣꯔꯅꯣꯒ꯭ꯔꯥꯐꯤ ꯀ꯭ꯂꯤꯞ ꯌꯦꯡꯉꯨ ꯌꯥꯗꯕꯗꯒꯤ ꯅꯨꯡꯅ ꯊꯣꯝꯃꯒ ꯍꯥꯠꯈ꯭ꯔꯦ꯫ ꯍꯧꯈꯤꯕ ꯂꯩꯕꯥꯛꯄꯣꯛꯄ ꯅꯨꯃꯤꯠꯇ ꯑꯁꯥꯝꯒꯤ ꯅꯥꯒꯥꯎꯟ ꯗꯤꯁꯇ꯭ꯔꯤꯛꯇ ꯃꯁꯥꯒꯤ ꯆꯍꯤ 6 ꯈꯛꯇ ꯉꯥꯏꯔꯤꯕ ꯅꯨꯄꯤ ꯃꯆꯥ ꯑꯃ ꯄꯣꯔꯅꯣꯒ꯭ꯔꯥꯐꯤ ꯀ꯭ꯂꯤꯞ ꯌꯦꯡꯉꯨ ꯌꯥꯗꯦ ꯍꯥꯏꯕꯒꯤꯗꯃꯛ ꯆꯍꯤ 8ꯗꯒꯤꯅ 11 ꯐꯥꯎꯕꯒꯤ ꯃꯅꯨꯡꯗ ꯂꯩꯕ ꯑꯉꯥꯡ ꯑꯍꯨꯝ ꯌꯥꯎꯅ ꯆꯍꯤ ꯃꯄꯨꯡ ꯐꯥꯔꯕ ꯃꯤꯑꯣꯏ ꯑꯃꯒ ꯃꯈꯣꯏ ꯃꯔꯤ ꯆꯪꯗꯨꯅ ꯅꯨꯡꯅ ꯊꯣꯝꯗꯨꯅ ꯍꯥꯠꯈ꯭ꯔꯦ꯫ ꯊꯧꯗꯣꯛꯇꯨꯅ ꯃꯔꯤ ꯂꯩꯅꯅ ꯑꯉꯥꯡ ꯑꯍꯨꯝ ꯑꯗꯨ ꯌꯥꯎꯅ ꯃꯈꯣꯏ ꯃꯔꯤ ꯌꯨꯝꯁꯀꯩꯁ ꯅꯨꯃꯤꯠꯇ ꯐꯒꯠꯈ꯭ꯔꯦ꯫ ꯄꯨꯂꯤꯁꯀꯤ ꯔꯤꯄꯣꯔꯠꯀꯤ ꯃꯇꯨꯡ ꯏꯟꯅ ꯃꯔꯥꯜ ꯂꯩꯔꯕ ꯑꯉꯥꯡ ꯑꯍꯨꯝ ꯑꯗꯨ ꯄꯣꯔꯟ ꯑꯦꯗꯤꯛꯅꯤ꯫ ꯂꯣꯏꯅꯅ ꯐꯥꯔꯕ ꯆꯍꯤ ꯃꯄꯨꯡ ꯐꯥꯔꯕ ꯃꯤꯑꯣꯏ ꯑꯗꯨꯁꯨ ꯃꯔꯥꯜ ꯂꯩꯔꯕ ꯑꯉꯥꯡ ꯑꯍꯨꯝꯒꯤ ꯃꯅꯨꯡꯗꯒꯤ ꯑꯃꯒꯤ ꯃꯄꯥꯅꯤ꯫ ꯃꯤꯑꯣꯏ ꯑꯁꯤꯁꯨ ꯄꯣꯔꯟ ꯑꯦꯗꯤꯛꯅꯤ ꯍꯥꯏꯔꯤ꯫ ꯊꯧꯗꯣꯛ ꯑꯗꯨ ꯍꯧꯈꯤꯕ ꯂꯩꯕꯥꯛꯄꯣꯛꯄ ꯅꯨꯃꯤꯠꯇ ꯚꯤꯛꯇꯤꯝ ꯅꯨꯡꯅ ꯊꯣꯝꯕꯗꯒꯤ ꯌꯥꯝꯅ ꯊꯤꯅ ꯁꯣꯛꯇꯨꯅ ꯒ꯭ꯌꯥꯟ ꯇꯥꯗꯅ ꯇꯣꯏꯂꯦꯠ ꯑꯃꯗ ꯇꯥꯔꯒ ꯂꯩꯔꯝꯈꯤꯕꯅꯤ꯫ ꯚꯤꯛꯇꯤꯝ ꯑꯗꯨ ꯄꯨꯂꯤꯁꯅ ꯂꯧꯈꯠꯂꯕ ꯃꯇꯨꯡꯗ ꯍꯣꯁꯄꯤꯇꯥꯜꯗ ꯄꯨꯈꯠꯇꯨꯅ ꯑꯃꯁꯨꯡ ꯂꯥꯏꯀꯠꯅꯅꯕ ꯍꯣꯠꯅꯕꯗ ꯂꯥꯏꯀꯠꯅꯕ ꯉꯝꯗꯅ ꯂꯩꯈꯤꯗꯕꯅꯤ ꯍꯥꯏꯅꯁꯨ ꯄꯥꯎꯁꯤꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯀ꯭ꯂꯥꯁ 7 ꯇꯝꯂꯤꯕ ꯃꯍꯩꯔꯣꯏ ꯑꯃ ꯍꯣꯝꯋꯥꯔꯛ ꯇꯧꯗꯕꯒꯤ ꯐꯨꯕꯗ ꯁꯤꯕꯗꯒꯤ ꯑꯣꯖꯥ ꯐꯥꯔꯦ꯫ ꯔꯥꯖꯁꯊꯥꯟꯒꯤ ꯆꯨꯔꯨ ꯗꯤꯁꯇ꯭ꯔꯤꯛꯀꯤ ꯃꯅꯨꯡ ꯆꯟꯕ ꯀꯣꯂꯥꯁꯔ ꯚꯤꯂꯦꯖꯇ ꯂꯩꯕ ꯄ꯭ꯔꯥꯏꯚꯦꯠ ꯁ꯭ꯀꯨꯜ ꯑꯃꯗ ꯀ꯭ꯂꯥꯁ 7ꯗ ꯇꯝꯂꯤꯕ ꯃꯍꯩꯔꯣꯏ ꯅꯨꯄꯥ ꯃꯆꯥ ꯑꯃ ꯐꯨꯕꯗ ꯁꯤꯈꯤꯕꯗꯒꯤ ꯑꯉꯥꯡ ꯑꯗꯨꯕꯨ ꯐꯨꯈꯤꯕ ꯁ꯭ꯀꯨꯜ ꯑꯗꯨꯒꯤ ꯑꯣꯖꯥ ꯑꯃ ꯁ꯭ꯇꯦꯠ ꯄꯨꯂꯤꯁꯅ ꯐꯥꯔꯦ ꯍꯥꯏꯅ ꯁꯒꯣꯜꯁꯦꯟ ꯅꯨꯃꯤꯠꯇ ꯑꯣꯐꯤꯁꯤꯌꯦꯜꯁꯤꯡꯅ ꯐꯣꯡꯗꯣꯔꯛꯂꯤ꯫ ꯄ꯭ꯔꯥꯏꯚꯦꯠ ꯁ꯭ꯀꯨꯜ ꯑꯗꯨꯒꯤ ꯑꯣꯖꯥ ꯃꯅꯣꯖꯅ ꯆꯍꯤ 13ꯒꯤ ꯅꯨꯄꯥ ꯃꯆꯥ ꯑꯃ ꯑꯣꯏꯔꯤꯕ ꯃꯍꯩꯔꯣꯏ ꯒꯅꯦꯁꯄꯨ ꯃꯍꯥꯛꯀꯤ ꯍꯣꯝꯋꯥꯔꯛ ꯇꯧꯔꯛꯇꯕꯒꯤꯗꯃꯛꯇ ꯌꯨꯝꯁꯀꯩꯁ ꯅꯨꯃꯤꯠꯇ ꯐꯨꯕꯗ ꯁꯤꯈꯤ꯫ ꯑꯦꯀ꯭ꯌꯨꯁ ꯑꯣꯖꯥ ꯑꯁꯤꯅ ꯃꯍꯩꯔꯣꯏ ꯒꯅꯦꯁꯄꯨ ꯐꯨꯈꯤ ꯑꯃꯁꯨꯡ ꯃꯃꯩ ꯊꯪꯅ ꯃꯍꯥꯛꯅ ꯐꯨꯕꯗ ꯅꯠꯇ꯭ꯔꯒꯅ ꯏꯟꯕꯗ ꯑꯉꯥꯡ ꯑꯗꯨ ꯂꯩꯃꯥꯏꯗ ꯍꯥꯏꯊꯕꯒ ꯂꯣꯏꯅꯅ ꯁꯤꯈꯤ꯫ ꯊꯧꯗꯣꯛ ꯑꯗꯨꯅ ꯑꯦꯗꯨꯀꯦꯁꯟ ꯗꯤꯄꯥꯔꯠꯃꯦꯟꯠ ꯑꯄꯨꯟꯕꯕꯨ ꯅꯨꯡꯉꯥꯏꯍꯟꯈꯤꯗꯕꯒ ꯂꯣꯏꯅꯅ ꯃꯈꯥ ꯇꯥꯕ ꯏꯟꯚꯦꯁꯇꯤꯒꯦꯁꯟ ꯆꯠꯊꯅꯕ ꯇꯤꯝ ꯑꯃ ꯀꯣꯂꯥꯁꯔꯗ ꯊꯥꯈ꯭ꯔꯦ꯫ ꯀꯣꯂꯥꯁꯔꯒꯤ MHO Sandeep ꯕꯤꯜꯅꯣꯏꯅ ꯐꯣꯡꯗꯣꯛꯄꯗ, ꯃꯍꯩꯔꯣꯏ ꯒꯅꯦꯁꯀꯤ ꯑꯄꯣꯛꯄ ꯑꯣꯝ ꯄ꯭ꯔꯀꯥꯁꯅ ꯇꯧꯔꯛꯄ ꯀꯝꯄ꯭ꯂꯦꯟꯇ ꯌꯨꯝꯐꯝ ꯑꯣꯏꯔꯒ ꯑꯦꯀ꯭ꯌꯨꯁ ꯃꯅꯣꯖꯀꯤ ꯃꯥꯌꯣꯛꯇ ꯃꯤ ꯍꯥꯠꯄꯒꯤ ꯀꯦꯁ ꯑꯃ ꯔꯦꯖꯤꯁꯇꯔ ꯇꯧꯔꯦ꯫ ꯂꯩꯈꯤꯗ꯭ꯔꯕ ꯅꯨꯄꯥ ꯃꯆꯥ ꯑꯗꯨꯒꯤ ꯏꯃꯨꯡꯒꯤ ꯃꯤꯑꯣꯏꯁꯤꯡ ꯑꯃꯁꯨꯡ ꯃꯍꯥꯛꯀ ꯃꯍꯩ ꯇꯝꯃꯤꯟꯅꯕ ꯑꯇꯩ ꯑꯉꯥꯡ ꯈꯔꯒꯤ ꯁ꯭ꯇꯦꯠꯃꯦꯟꯠꯁꯤꯡ ꯔꯦꯀꯣꯔꯗ ꯇꯧꯔꯦ꯫ ꯃꯍꯩꯔꯣꯏ ꯍꯥꯠꯈꯤꯕ ꯑꯣꯖꯥ ꯃꯅꯣꯖ ꯀꯨꯃꯥꯔ ꯏꯟꯁꯇꯤꯇ꯭ꯌꯨꯁꯟ ꯑꯗꯨꯒꯤ ꯃꯀꯣꯛꯅꯤ꯫ ꯃꯍꯩꯔꯣꯏ ꯑꯗꯨꯒꯤ ꯃꯃꯥꯗ ꯊꯧꯗꯣꯛ ꯑꯗꯨꯒꯤ ꯄꯥꯎ ꯇꯝꯈꯤꯗꯦ꯫ ꯃꯉꯣꯟꯗ ꯃꯆꯥꯅꯨꯄꯥꯗꯨ ꯍꯣꯁꯄꯤꯇꯥꯜꯗ ꯂꯩ ꯍꯥꯏꯖꯤꯟꯈꯤ ꯍꯥꯏꯅꯁꯨ ꯄꯥꯎꯁꯤꯅꯁꯨ ꯐꯣꯡꯗꯣꯔꯛꯂꯤ꯫ ꯑꯃꯔꯣꯝꯗꯅ, UPꯒꯤ ꯃꯤꯅꯤꯁꯇꯔ ꯑꯃ ꯗꯣꯀꯨꯃꯦꯟꯠ ꯁꯥꯕꯒꯤ ꯕꯨꯛ ꯇꯧꯈ꯭ꯔꯦ꯫ ꯂꯣꯅ ꯌꯥꯗꯕ ꯃꯑꯣꯡꯗ ꯄ꯭ꯔꯥꯏꯚꯦꯠ ꯐꯦꯛꯇꯔꯤ ꯑꯃꯒꯤ ꯂꯝ ꯈꯣꯞꯆꯤꯟꯕ ꯌꯥꯅꯕꯒꯤꯗꯃꯛꯇ ꯗꯣꯀꯨꯃꯦꯟꯠꯁꯤꯡ ꯁꯥꯔꯝꯕꯒꯤ ꯎꯠꯇꯔ ꯄ꯭ꯔꯗꯦꯁꯀꯤ Minister of State for Environment and Climate Change Anil Kumar Sharma ꯃꯔꯥꯜ ꯂꯩꯔꯦ ꯍꯥꯏꯅ ꯕꯨꯂꯟꯗ ꯁꯍꯔꯗ ꯂꯩꯕ MP MLA ꯀꯣꯔꯠꯀꯤ ꯑꯦꯗꯤꯁꯅꯦꯜ ꯁꯦꯁꯟ ꯖꯖꯅ ꯂꯥꯎꯊꯣꯛꯈ꯭ꯔꯦ꯫ ꯀꯣꯔꯠꯀꯤ ꯑꯣꯔꯗꯔ ꯑꯗꯨꯒꯤ ꯃꯇꯨꯡ ꯏꯟꯅ ꯃꯤꯅꯤꯁꯇꯔ ꯑꯅꯤꯜ ꯁꯔꯃꯕꯨ ꯐꯣꯔꯖꯔꯤꯒ ꯃꯔꯤ ꯂꯩꯅꯅ IPCꯒꯤ ꯁꯦꯛꯁꯟ 420 ꯑꯃꯁꯨꯡ ꯑꯇꯩ ꯁꯦꯛꯁꯟꯁꯤꯡꯒꯤ ꯃꯈꯥꯗ ꯕꯨꯛ ꯇꯧꯈꯤ꯫ ꯃꯊꯪꯒꯤ ꯍꯤꯌꯔꯤꯡ ꯅꯨꯃꯤꯠ ꯅꯕꯦꯝꯕꯔ 10ꯗ ꯃꯁꯥ ꯂꯥꯛꯅꯕꯁꯨ ꯀꯣꯔꯠꯅ ꯃꯤꯅꯤꯁꯇꯔꯕꯨ ꯁꯃꯟ ꯇꯧꯈꯤ꯫ ꯑꯣꯔꯗꯔ ꯑꯗꯨꯅ ꯍꯥꯏ, ꯚꯤꯛꯇꯤꯝꯅ ꯀꯣꯔꯠꯇ ꯂꯝꯗꯨꯒꯤ ꯑꯣꯔꯤꯖꯤꯅꯦꯜ ꯗꯣꯀꯨꯃꯦꯟꯠꯁꯤꯡ ꯄꯨꯊꯣꯛꯈꯤ, ꯑꯗꯨꯅ ꯄ꯭ꯔꯥꯏꯃꯥ ꯐꯦꯁꯤ ꯑꯇꯣꯞꯄ ꯄꯥꯔꯇꯤ, ꯍꯥꯏꯕꯗꯤ ꯑꯅꯤꯜ ꯁꯔꯃꯅ ꯂꯝ ꯑꯗꯨꯕꯨ ꯈꯣꯞꯆꯤꯟꯕ ꯌꯥꯅꯕ ꯏꯂꯤꯒꯦꯜ ꯑꯣꯏꯕ ꯃꯑꯣꯡꯗ ꯂꯝꯒꯤ ꯗꯣꯀꯨꯃꯦꯟꯠꯁꯤꯡꯗꯨ ꯁꯦꯝꯖꯤꯟ ꯁꯥꯖꯤꯟꯕ ꯃꯥꯜꯂꯤ꯫ ꯀꯣꯔꯠꯅ ꯄꯨꯂꯤꯁꯇ ꯃꯤꯅꯤꯁꯇꯔ ꯑꯁꯤꯕꯨ IPCꯒꯤ ꯁꯦꯛꯁꯟ 420, ꯁꯦꯛꯁꯟ 468 ꯑꯃꯁꯨꯡ ꯁꯦꯛꯁꯟ 471ꯒꯤ ꯃꯈꯥꯗ ꯕꯨꯛ ꯇꯧꯅꯕ ꯑꯣꯔꯗꯔ ꯇꯧꯈꯤ꯫ ꯀꯦꯁ ꯑꯗꯨ ꯕꯨꯂꯟꯗꯁꯍꯔꯗ ꯕꯦꯁ ꯇꯧꯕ ꯄ꯭ꯔꯥꯏꯚꯦꯠ ꯐꯥꯔꯝ ꯑꯃꯒꯤ ꯗꯥꯏꯔꯦꯛꯇꯔꯅ ꯐꯥꯏꯜ ꯇꯧꯕꯅꯤ꯫ ꯀꯝꯄ꯭ꯂꯦꯅꯦꯟꯠꯀꯤ ꯃꯇꯨꯡ ꯏꯟꯅ ꯃꯤꯅꯤꯁꯇꯔ ꯑꯁꯤꯅ ꯃꯍꯥꯛꯀꯤ ꯃꯤꯡꯗ ꯂꯨꯄꯥ ꯀ꯭ꯔꯣꯔ ꯀꯌꯥꯒꯤ ꯑꯣꯏꯒꯗꯕ ꯂꯝꯒꯤ ꯐꯦꯛ ꯄꯦꯄꯔꯁꯤꯡ ꯁꯥꯈꯤ꯫ ꯃꯈꯥ ꯇꯥꯅ ꯂꯝ ꯈꯣꯞꯆꯤꯟꯕ ꯌꯥꯅꯕ ꯗꯤꯁꯇ꯭ꯔꯤꯛ ꯑꯦꯗꯃꯤꯅꯤꯁꯇ꯭ꯔꯦꯁꯟꯕꯨ ꯄ꯭ꯂꯣꯠ ꯑꯗꯨ ꯃꯦꯄꯤꯡ ꯇꯧꯍꯟꯗꯅꯕꯁꯨ ꯁꯔꯃꯅ ꯑꯉꯝꯕ ꯊꯥꯛꯇ ꯍꯣꯠꯅꯈꯤ ꯍꯥꯏꯅꯁꯨ ꯀꯝꯄ꯭ꯂꯦꯅꯦꯟꯠꯅ ꯃꯔꯥꯜ ꯁꯤꯈꯤ ꯍꯥꯏꯅ ꯄꯜꯂꯤ꯫ ꯑꯇꯣꯞꯄ ꯄꯥꯎ ꯑꯃꯅ, SRKꯒꯤ ꯌꯨꯝꯗ NCBꯅ ꯊꯤ ꯍꯨꯝꯈ꯭ꯔꯦ꯫ ꯗ꯭ꯔꯒ ꯑꯣꯟ ꯀ꯭ꯔꯨꯖ ꯀꯦꯁꯇ ꯕꯣꯝꯕꯦ ꯍꯥꯏ ꯀꯣꯔꯠꯅ ꯑꯥꯔꯌꯟ ꯈꯥꯟꯒꯤ ꯕꯦꯜ ꯍꯤꯌꯔꯤꯡ ꯑꯣꯛꯇꯣꯕꯔ 26ꯇ ꯂꯦꯞꯈ꯭ꯔꯕ ꯃꯇꯨꯡ ꯄꯨꯡ ꯈꯔꯒꯤ ꯃꯅꯨꯡꯗ ꯅꯥꯔꯀꯣꯇꯤꯛꯁ ꯕ꯭ꯌꯨꯔꯣ ꯀꯟꯇ꯭ꯔꯣꯜ, NCBꯅ ꯕꯣꯂꯤꯋꯨꯗ ꯁꯦꯂꯦꯕ꯭ꯔꯤꯇꯤꯁꯤꯡꯒꯤ ꯌꯨꯝꯁꯤꯡꯗ ꯊꯤ ꯍꯨꯝꯕ ꯆꯠꯊꯈ꯭ꯔꯦ꯫ ꯑꯦꯟꯇꯤ ꯗ꯭ꯔꯒꯁ ꯑꯦꯖꯦꯟꯁꯤ ꯑꯁꯤꯅ ꯕꯣꯂꯤꯋꯨꯗ ꯁꯨꯄꯔꯁ꯭ꯇꯥꯔ ꯁꯥꯔꯨꯈ ꯈꯥꯟꯒꯤ ꯕꯟꯗ꯭ꯔꯥꯗ ꯂꯩꯕ ꯌꯨꯝ ꯃꯅꯥꯠꯇ ꯊꯤ ꯍꯨꯝꯈꯤ꯫ ꯑꯦꯛꯇꯔ ꯑꯁꯤꯅ ꯃꯨꯝꯕꯥꯏꯒꯤ ꯑꯥꯔꯊꯔ ꯔꯣꯗ ꯖꯦꯜꯗ ꯊꯝꯂꯤꯕ ꯃꯆꯥꯅꯨꯄꯥꯒꯤ ꯃꯅꯥꯛꯇ ꯆꯠꯈꯤꯕ ꯃꯇꯨꯡꯗ ꯁꯔꯆꯁꯤꯡꯗꯨ ꯄꯥꯡꯊꯣꯛꯈꯤꯕꯅꯤ꯫ ꯔꯤꯄꯣꯔꯠ ꯑꯃꯒꯤ ꯃꯇꯨꯡ ꯏꯟꯅ ꯑꯦꯖꯦꯟꯁꯤ ꯑꯁꯤꯅ ꯗꯣꯀꯨꯃꯦꯟꯠ ꯈꯔ ꯂꯧꯅꯕꯒꯤꯗꯃꯛ SRKꯒꯤ ꯌꯨꯝꯗ ꯊꯨꯡꯈꯤꯕꯅꯤ꯫ ꯅꯥꯔꯀꯣꯇꯤꯛ ꯀꯟꯇ꯭ꯔꯣꯜ ꯕ꯭ꯌꯨꯔꯣ, NCBꯒꯤ ꯖꯣꯅꯦꯜ ꯗꯥꯏꯔꯦꯛꯇꯔ ꯁꯃꯤꯔ ꯋꯥꯟꯈꯦꯗꯦꯅ ꯁ꯭ꯇꯦꯠꯃꯦꯟꯠ ꯑꯃꯗ ꯁꯦꯡꯗꯣꯛꯂꯗꯨꯅ, ꯇꯤꯝ ꯑꯗꯨꯅ ꯆꯠꯊꯔꯤꯕ ꯄ꯭ꯔꯣꯕ ꯑꯗꯨꯒ ꯃꯔꯤ ꯂꯩꯅꯕ ꯑꯀꯛꯅꯕ ꯗꯣꯀꯨꯃꯦꯟꯠ ꯈꯔ ꯊꯤꯅꯅꯕ ꯁꯥꯔꯨꯈ ꯈꯥꯟꯒꯤ ꯌꯨꯝꯗ ꯊꯨꯡꯈꯤꯕꯅꯤ ꯑꯃꯁꯨꯡ ꯃꯗꯨ ꯔꯦꯗ ꯅꯠꯇꯦ꯫ ꯑꯗꯨꯅ ꯃꯤꯗꯤꯌꯥ ꯁꯦꯛꯁꯟ ꯆꯦꯅꯦꯜ ꯈꯔꯅ ꯔꯦꯗꯅꯤ ꯍꯥꯏꯕ ꯑꯔꯥꯟꯕ ꯄꯥꯎ ꯄꯤꯔꯦ꯫ ꯑꯗꯨꯃꯥꯏꯅꯃꯛ, NCB ꯑꯣꯐꯤꯁꯔꯁꯤꯡꯒꯤ ꯑꯇꯣꯞꯄ ꯇꯤꯝ ꯑꯃꯅ ꯕꯔꯟꯗꯥꯗ ꯂꯩꯕ ꯑꯦꯛꯇ꯭ꯔꯦꯁ ꯑꯅꯟꯌꯥ ꯄꯥꯟꯗꯦꯒꯤ ꯃꯌꯨꯝꯗ ꯔꯦꯗ ꯇꯧꯈꯤ꯫ NCBꯅ ꯑꯦꯛꯇ꯭ꯔꯦꯁ ꯑꯁꯤꯕꯨ ꯋꯥꯍꯪ ꯄꯥꯎꯍꯪꯒꯤꯗꯃꯛ ꯑꯦꯖꯦꯟꯁꯤ ꯑꯁꯤꯒꯤ ꯃꯨꯝꯕꯥꯏꯗ ꯂꯩꯕ ꯑꯣꯐꯤꯁꯇ ꯂꯥꯛꯅꯕꯁꯨ ꯁꯃꯟ ꯇꯧꯈꯤ꯫ ꯑꯅꯟꯌꯥ ꯑꯁꯤ ꯑꯦꯖꯦꯟꯁꯤ ꯑꯁꯤꯅ ꯊꯥ ꯑꯁꯤꯒꯤ ꯑꯉꯟꯕꯗ ꯗ꯭ꯔꯒꯀꯤ ꯀꯦꯁ ꯑꯃꯗ ꯐꯥꯈꯤꯕ ꯑꯥꯔꯌꯥꯟ ꯈꯥꯟꯒꯤ ꯀ꯭ꯂꯣꯁ ꯐ꯭ꯔꯦꯟꯅꯤ꯫ ꯑꯦꯟ.ꯁꯤ.ꯕꯤꯒꯤ ꯇꯤꯝ ꯑꯗꯨ ꯑꯅꯟꯌꯥꯒꯤ ꯌꯨꯝꯗꯒꯤ ꯕꯦꯒ ꯀꯌꯥꯒ ꯂꯣꯏꯅꯅ ꯊꯣꯛꯂꯛꯈꯤ꯫ ꯍꯧꯖꯤꯛ ꯐꯥꯎꯕꯗꯤ ꯌꯨꯝꯗꯨꯗꯒꯤ ꯔꯤꯀꯣꯚꯔ ꯇꯧꯔꯤꯕꯁꯤꯡꯗꯨꯒꯤ ꯃꯇꯥꯡꯗ ꯑꯦꯖꯦꯟꯁꯤ ꯑꯁꯤꯅ ꯁ꯭ꯇꯦꯠꯃꯦꯟ ꯊꯣꯛꯄ ꯂꯩꯇ꯭ꯔꯤ꯫ ꯑꯦꯛꯇꯔ ꯁꯨꯁꯥꯟ ꯁꯤꯡꯍ ꯔꯥꯖꯄꯨꯠ ꯁꯤꯈꯤꯕꯒꯤ ꯑꯦꯟ.ꯁꯤ.ꯕꯤꯅ ꯕꯣꯂꯤꯋꯨꯗꯇ ꯃꯤꯠꯌꯦꯡ ꯆꯪꯂꯛꯈꯤ꯫ ꯑꯦꯖꯦꯟꯁꯤ ꯑꯁꯤꯅ ꯃꯃꯥꯡꯗ ꯗ꯭ꯔꯒꯀꯤ ꯀꯦꯁ ꯑꯃꯒ ꯃꯔꯤ ꯂꯩꯅꯅ ꯑꯦꯛꯇ꯭ꯔꯦꯁ ꯕꯤꯌꯥ ꯆꯀ꯭ꯔꯕꯔꯇꯤ ꯑꯃꯁꯨꯡ ꯃꯍꯥꯛꯀꯤ ꯃꯧꯄ꯭ꯋꯥ ꯁꯣꯋꯤꯛ ꯆꯀ꯭ꯔꯕꯔꯇꯤ ꯐꯥꯈꯤ꯫ ꯃꯈꯣꯏꯅꯤ ꯃꯇꯝ ꯈꯔ ꯖꯦꯜꯗ ꯂꯩꯔꯕ ꯃꯇꯨꯡ ꯕꯦꯜꯗ ꯊꯥꯗꯣꯛꯈꯤ꯫ ꯍꯧꯖꯤꯛ ꯐꯥꯎꯕꯗ ꯑꯦꯖꯦꯟꯁꯤ ꯑꯁꯤꯅ ꯕꯣꯂꯤꯋꯨꯗꯀꯤ ꯃꯁꯛ ꯅꯥꯏꯔꯕ ꯃꯤꯑꯣꯏ ꯀꯌꯥ ꯋꯥꯍꯪ ꯄꯥꯎꯍꯪ ꯇꯧꯈ꯭ꯔꯦ꯫ ꯊꯥ ꯑꯁꯤꯒꯤ 2ꯗ ꯑꯦꯟꯇꯤ ꯗ꯭ꯔꯒ ꯑꯦꯖꯦꯟꯁꯤ ꯑꯁꯤꯅ ꯃꯨꯝꯕꯥꯏ ꯄꯣꯔꯠꯇꯒꯤ ꯒꯣꯋꯥ ꯇꯝꯅ ꯆꯠꯂꯤꯕ ꯀ꯭ꯔꯨꯖ ꯖꯍꯥꯖ ꯑꯃꯗ ꯗ꯭ꯔꯒꯀ ꯃꯔꯤ ꯂꯩꯅꯅ ꯔꯦꯗ ꯇꯧꯈꯤ꯫ ꯑꯦꯟ.ꯁꯤ.ꯕꯤꯅ ꯁꯥꯔꯨꯈ ꯈꯥꯟꯒꯤ ꯃꯆꯥꯅꯨꯄꯥ ꯑꯥꯔꯌꯥꯟ ꯈꯥꯟ, ꯃꯍꯥꯛꯀꯤ ꯃꯃꯥꯟꯅꯕ ꯑꯔꯕꯥꯖ ꯂꯣꯀꯦꯁꯟ ꯑꯗꯨꯗꯒꯤ ꯐꯥꯈꯤ ꯍꯥꯏꯅꯁꯨ ꯄꯥꯎꯁꯤꯅ ꯃꯈꯥ ꯇꯥꯅ ꯔꯤꯄꯣꯔꯠ ꯇꯧꯔꯤ꯫ ꯃꯈꯥ ꯆꯠꯊꯔꯛꯄ ꯑꯣꯏꯅ ꯃꯅꯤꯄꯨꯔꯒꯤ ꯃꯔꯨꯑꯣꯏꯕ ꯄꯥꯎ ꯈꯔꯒ ꯃꯌꯥꯝꯅ ꯄꯤꯖꯒꯦ꯫ ꯃꯣꯔꯦꯗ ꯄꯨꯁꯤꯟꯅꯅꯕ ꯊꯧꯔꯥꯡ ꯇꯧꯔꯝꯕ ꯁꯒꯣꯜ ꯃꯥꯄꯟꯒ ꯀꯣꯟꯅꯅ ꯃꯤꯑꯣꯏ ꯃꯔꯤ ꯐꯥꯔꯦ꯫ ꯇꯥꯇꯥ ꯗꯤ.ꯑꯥꯏ ꯑꯃꯗꯤ ꯇ꯭ꯔꯛ ꯑꯃꯗ ꯍꯥꯞꯇꯨꯅ ꯃꯣꯔꯦ ꯇꯝꯅ ꯄꯨꯅꯕ ꯍꯣꯠꯅꯔꯝꯕ ꯁꯒꯣꯜ ꯃꯥꯄꯟꯒ ꯀꯣꯟꯅꯅ ꯃꯤꯑꯣꯏ ꯃꯔꯤ ꯇꯦꯡꯅꯧꯄꯥꯜ ꯄꯨꯂꯤꯁꯅ ꯏꯝꯐꯥꯜ ꯃꯣꯔꯦ ꯂꯝꯕꯤꯒꯤ ꯂꯣꯛꯆꯥꯎ ꯃꯅꯥꯛꯇꯒꯤ ꯐꯥꯔꯦ ꯍꯥꯏꯔꯤ꯫ ꯄꯥꯎꯁꯤꯅ ꯍꯥꯏ, ꯁꯒꯣꯜꯁꯤꯡ ꯑꯗꯨ ꯇꯥꯇꯥ truck registration number MN07D3192 ꯑꯃꯗꯤ ꯇꯥꯇꯥ ꯗꯤ.ꯑꯥꯏ ꯔꯦꯖꯤꯁꯇ꯭ꯔꯦꯁꯟ ꯅꯝꯕꯔ ML07A6692ꯗ ꯁꯣꯔꯥ ꯀꯔꯟꯁꯤꯗꯒꯤ ꯃꯣꯐꯦꯔꯖꯨꯗꯤꯟꯒꯤ ꯃꯆꯥꯅꯨꯄꯥ ꯕꯍꯥꯎꯗꯤꯟ ꯆꯍꯤ 38 ꯑꯃꯗꯤ ꯅꯍꯥꯇꯣꯝꯕꯒꯤ ꯃꯆꯥꯅꯨꯄꯥ ꯍꯥꯐꯤꯖꯨꯗꯤꯟ ꯆꯍꯤ 44 ꯀꯧꯕ ꯃꯤꯑꯣꯏ ꯑꯅꯤꯅ ꯄꯨꯔꯛꯈꯤꯕꯅꯤ꯫ ꯂꯣꯏꯅꯅ ꯁꯒꯣꯜꯁꯤꯡ ꯑꯗꯨꯕꯨ ꯁꯦꯟꯅꯅꯕ ꯄꯨꯅꯦꯒꯤ ꯅꯔꯌꯟꯒꯥꯎꯟ ꯈꯥꯏꯔꯦ ꯑꯂꯤꯗꯒꯤ ꯔꯥꯝꯆꯟꯗ꯭ꯔ ꯕꯤꯃꯟꯒꯤ ꯃꯆꯥꯅꯨꯄꯥ ꯁꯆꯤꯟ ꯔꯥꯝꯆꯟꯗ꯭ꯔ ꯕꯤꯃꯟ ꯆꯍꯤ 31 ꯑꯃꯗꯤ ꯔꯥꯖꯁꯊꯥꯟꯒꯤ ꯅꯥꯒꯣꯔꯗꯒꯤ ꯑꯔꯥꯗꯤꯟ ꯈꯥꯟꯒꯤ ꯃꯆꯥꯅꯨꯄꯥ ꯁꯗꯥꯝ ꯍꯨꯁꯦꯟ ꯈꯥꯟ ꯆꯍꯤ 30 ꯀꯧꯕ ꯅꯟ ꯃꯅꯤꯄꯨꯔꯤ ꯑꯅꯤꯁꯨ ꯀꯤꯌꯔ ꯇꯦꯀꯔ ꯑꯣꯏꯅ ꯂꯣꯏꯅꯔꯛꯈꯤ ꯍꯥꯏꯅ ꯄꯥꯎꯁꯤꯅ ꯄꯜꯂꯤ꯫ ꯃꯈꯣꯏꯗꯒꯤ ꯀꯛꯆꯤꯡ ꯚꯦꯇꯤꯅꯔꯤ ꯍꯣꯁꯄꯤꯇꯥꯜꯒꯤ ꯚꯦꯇꯤꯅꯔꯤ ꯑꯣꯐꯤꯁꯔ ꯑꯦꯁ.ꯑꯩꯆ. ꯕ꯭ꯔꯣꯖꯦꯟꯗ꯭ꯔꯣꯅ ꯈꯨꯌꯦꯛ ꯄꯤꯕ ꯁꯒꯣꯜ ꯃꯥꯄꯜ ꯑꯁꯤꯒꯤ ꯐꯤꯠꯅꯦꯁ ꯁꯥꯔꯇꯤꯐꯤꯀꯦꯠ ꯑꯃꯁꯨ ꯌꯥꯎꯔꯝꯈꯤ꯫ ꯁꯥꯔꯇꯤꯐꯤꯀꯦꯠ ꯑꯁꯤꯒꯤ ꯃꯇꯨꯡ ꯏꯟꯅ ꯁꯒꯣꯜꯁꯤꯡ ꯑꯁꯤ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯁꯤꯛꯀꯤꯝ ꯚꯤꯂꯦꯖꯇꯒꯤ ꯖꯣꯝꯈꯣꯒꯤꯟ ꯀꯧꯕ ꯃꯤꯑꯣꯏ ꯑꯃꯅ ꯃꯣꯔꯦꯗ ꯌꯣꯛꯅꯅꯕꯒꯤꯗꯃꯛ ꯁꯦꯛꯃꯥꯏꯖꯤꯟꯗꯒꯤ ꯄꯨꯔꯛꯄꯅꯤ ꯍꯥꯏꯔꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ ꯐꯥꯔꯕ ꯃꯤꯑꯣꯏꯁꯤꯡ ꯑꯗꯨ ꯋꯥꯍꯪ ꯄꯥꯎꯍꯪ ꯆꯠꯊꯕ ꯃꯇꯝꯗ ꯁꯒꯣꯜꯁꯤꯡ ꯑꯁꯤ ꯗꯤꯜꯂꯤꯒꯤ ꯒꯥꯖꯤꯌꯥꯕꯥꯗꯇꯒꯤ ꯄꯨꯔꯛꯄꯅꯤ ꯍꯥꯏꯅ ꯐꯣꯡꯗꯣꯔꯛꯈꯤ ꯍꯥꯏꯔꯤ꯫ ꯃꯈꯥ ꯇꯥꯅ ꯋꯥꯍꯪ ꯄꯥꯎꯍꯪ ꯆꯠꯊꯅꯕ ꯇꯦꯡꯅꯧꯄꯥꯜ ꯄꯨꯂꯤꯁ ꯁ꯭ꯇꯦꯁꯟꯒꯤ ꯀꯁꯇꯗꯤꯗ ꯃꯈꯣꯏ ꯃꯔꯤꯃꯛ ꯊꯝꯂꯤ꯫ ꯍꯥꯏꯔꯤꯕ ꯁꯒꯣꯜꯁꯤꯡ ꯑꯁꯤ ꯃꯅꯤꯄꯨꯔꯒꯤ ꯄꯣꯅꯤꯔꯥ ꯍꯥꯏꯕꯗꯨ ꯈꯪꯗꯣꯛꯅꯕ ꯚꯦꯇꯤꯅꯔꯤ ꯗꯤꯄꯥꯔꯠꯃꯦꯟꯠꯅ ꯇꯦꯁ ꯇꯧꯅꯕ ꯊꯕꯛ ꯄꯥꯏꯈꯠꯄ ꯍꯧꯈ꯭ꯔꯦ ꯍꯥꯏꯅ ꯄꯥꯎꯁꯤꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯀꯣꯂꯦꯖ ꯍꯥꯡꯅꯕꯒꯤ ꯀꯃꯦꯟꯠ ꯀꯧꯈ꯭ꯔꯦ꯫ ꯁ꯭ꯇꯦꯠ ꯑꯁꯤꯗ ꯀꯣꯚꯤꯗ-19ꯒꯤ ꯐꯤꯕꯝ ꯈꯔ ꯃꯈꯩ ꯂꯥꯛꯁꯤꯟꯕ ꯉꯝꯂꯛꯂꯤꯕ ꯑꯁꯤꯒꯤ ꯌꯦꯡꯂꯒ ꯑꯊꯨꯕ ꯃꯇꯝꯗ ꯂꯩꯉꯥꯛꯀꯤ ꯑꯃꯗꯤ ꯑꯦꯗꯦꯗ ꯀꯣꯂꯦꯖꯁꯤꯡ ꯍꯥꯡꯕ ꯌꯥꯅꯕꯒꯤꯗꯃꯛ ꯀꯃꯦꯟꯠ ꯄꯤꯔꯛꯅꯕ ꯏꯗꯨꯀꯦꯁꯟ ꯌꯨꯒꯤ ꯗꯥꯏꯔꯦꯛꯇꯔꯅ ꯀꯣꯂꯦꯖꯁꯤꯡꯒꯤ ꯄ꯭ꯔꯤꯟꯁꯤꯄꯥꯜꯁꯤꯡꯗ ꯈꯪꯍꯟꯈ꯭ꯔꯦ꯫ ꯃꯅꯤꯄꯨꯔ ꯂꯩꯉꯥꯛꯀꯤ ꯌꯨꯅꯤꯚꯔꯁꯤꯇꯤ ꯑꯦꯟ ꯍꯥꯌꯔ ꯏꯗꯨꯀꯦꯁꯟꯒꯤ ꯗꯥꯏꯔꯦꯛꯇꯔ ꯔꯪꯒꯤꯇꯥꯕꯥꯂꯤ ꯋꯥꯏꯈꯣꯝꯅ ꯊꯥꯗꯣꯔꯛꯄ ꯆꯦꯔꯣꯜ ꯑꯁꯤꯅ ꯍꯥꯏ, ꯍꯧꯈꯤꯕ ꯆꯌꯣꯜ ꯈꯔ ꯑꯁꯤꯗ ꯁ꯭ꯇꯦꯠ ꯑꯁꯤꯗ ꯀꯣꯚꯤꯗ ꯂꯥꯏꯆꯠꯀꯤ ꯑꯌꯥꯝꯕ ꯁꯔꯨꯛ ꯂꯥꯛꯁꯤꯟꯕ ꯉꯝꯂꯛꯄ ꯃꯔꯝꯅ ꯃꯇꯝ ꯁꯥꯡꯅ ꯂꯦꯞꯇꯨꯅ ꯂꯩꯔꯨꯔꯕ ꯀꯣꯂꯦꯖꯁꯤꯡ ꯍꯥꯡꯗꯣꯛꯄ ꯌꯥꯕꯒꯤ ꯐꯤꯕꯝꯗ ꯂꯩꯔꯦ꯫ ꯃꯔꯝ ꯑꯁꯤꯅ ꯒꯣꯚꯔꯟꯃꯦꯟꯠ ꯀꯣꯂꯦꯖ ꯑꯃꯗꯤ ꯑꯦꯗꯦꯗ ꯀꯣꯂꯦꯖ ꯈꯨꯗꯤꯡꯃꯛꯅ ꯁ꯭ꯇꯨꯗꯦꯟꯠ ꯌꯨꯅꯤꯌꯟ, ꯇꯤꯆꯤꯡ ꯑꯃꯗꯤ ꯅꯟ ꯇꯤꯆꯤꯡ ꯁ꯭ꯇꯥꯐꯁꯤꯡ, ꯃꯍꯩꯔꯣꯏꯒꯤ ꯃꯃꯥ ꯃꯄꯥ ꯑꯃꯗꯤ ꯁ꯭ꯇꯦꯛꯍꯣꯜꯗꯔ ꯈꯨꯗꯤꯡꯃꯛꯀ ꯀꯨꯞꯅ ꯇꯥꯟꯅꯔꯒ ꯊꯥ ꯑꯁꯤꯒꯤ 25 ꯐꯥꯎꯕꯒꯤ ꯃꯅꯨꯡꯗ ꯇꯉꯥꯏ ꯐꯗꯅ ꯗꯥꯏꯔꯦꯛꯇꯣꯔꯦꯠꯇ ꯀꯃꯦꯟꯠ ꯌꯧꯍꯜꯂꯛꯀꯗꯕꯅꯤ ꯍꯥꯏꯅꯁꯨ ꯄꯜꯂꯤ꯫ ꯑꯇꯣꯞꯄ ꯄꯥꯎ ꯑꯃꯅ, ꯅꯣꯡꯃꯩ ꯂꯂꯣꯟꯕ ꯑꯃ ꯐꯥꯔꯦ꯫ ꯃꯌꯥꯡ ꯏꯝꯐꯥꯜ police station, Imphal West District Police Commando ꯑꯃꯗꯤ ꯑꯁꯥꯝ ꯔꯥꯏꯐꯜꯁ ꯂꯣꯛꯇꯥꯛ ꯕꯇꯥꯂꯤꯌꯟꯒꯤ ꯑꯄꯨꯟꯕ ꯇꯤꯝꯅ ꯉꯔꯥꯡ ꯅꯨꯡꯊꯤꯜ ꯄꯨꯡ 4ꯔꯣꯝ ꯇꯥꯕ ꯃꯇꯝꯗ ꯃꯌꯥꯡ ꯏꯝꯐꯥꯜ ꯀꯣꯅꯨꯃꯥ ꯀꯣꯟꯖꯤꯟꯗ ꯑꯣꯄꯔꯦꯁꯟ ꯆꯠꯊꯕꯗ ꯅꯣꯡꯃꯩ ꯂꯂꯣꯟꯕ ꯃꯤꯑꯣꯏ ꯑꯃ ꯐꯥꯔꯦ꯫ ꯄꯨꯂꯤꯁꯀꯤ ꯄꯥꯎꯅ ꯍꯥꯏ, ꯐꯥꯔꯕ ꯃꯤꯑꯣꯏ ꯑꯗꯨꯒꯤ ꯃꯃꯤꯡ ꯑꯦꯝ.ꯗꯤ. ꯇꯥꯕꯥꯔꯛ, ꯆꯍꯤ 63, ꯑꯄꯣꯛꯄ ꯂꯩꯈꯤꯗ꯭ꯔꯕ ꯑꯦꯝ.ꯗꯤ. ꯇꯨꯔꯥ ꯀꯧꯏ꯫ ꯃꯌꯥꯡ ꯏꯝꯐꯥꯜ ꯄꯨꯂꯤꯁ ꯁ꯭ꯇꯦꯁꯟꯅ ꯀꯣꯟꯕ ꯀꯣꯅꯨꯃꯥ ꯀꯣꯟꯖꯤꯟꯗꯒꯤꯅꯤ꯫ ꯑꯀꯛꯅꯕ ꯄꯥꯎ ꯑꯃ ꯐꯪꯕꯗꯒꯤ ꯀꯝꯕꯥꯏꯟ ꯇꯤꯝ ꯑꯗꯨꯅ ꯑꯣꯄꯔꯦꯁꯟꯗ ꯃꯍꯥꯛ ꯉꯔꯥꯡ ꯃꯌꯨꯝꯗꯒꯤ ꯐꯥꯕꯅꯤ꯫ ꯐꯥꯔꯕ ꯃꯤꯑꯣꯏ ꯑꯁꯤ ꯍꯥꯟꯅꯗꯒꯤ ꯇꯥꯟꯅꯗꯨꯅ ꯂꯥꯛꯄꯅꯤ꯫ ꯃꯍꯥꯛꯄꯨ ꯋꯥꯍꯪ ꯄꯥꯎꯍꯪ ꯆꯠꯊꯕꯗ ꯃꯍꯥꯛꯅ ꯃꯃꯥꯡ ꯆꯍꯤꯗ ꯑꯦ.ꯀꯦ. ꯔꯥꯏꯐꯜꯁ ꯅꯣꯡꯃꯩ ꯑꯅꯤ ꯂꯥꯜꯍꯧꯂꯨꯞ ꯑꯃꯗ ꯌꯣꯟꯈ꯭ꯔꯦ ꯍꯥꯏꯕ ꯈꯪꯕ ꯉꯝꯂꯦ꯫ ꯃꯤꯑꯣꯏ ꯑꯗꯨ ꯃꯈꯥ ꯇꯥꯕ ꯂꯣꯒꯤ ꯑꯣꯏꯕ ꯊꯕꯛ ꯂꯧꯈꯠꯅꯕ ꯃꯌꯥꯡ ꯏꯝꯐꯥꯜ ꯄꯨꯂꯤꯁ ꯁ꯭ꯇꯦꯁꯟꯗ ꯁꯤꯟꯅꯈ꯭ꯔꯦꯁꯨ ꯍꯥꯏꯔꯤ꯫ ꯑꯇꯣꯞꯄ ꯄꯥꯎ ꯑꯃꯅ, ꯁꯦꯀꯨꯔꯤꯇꯤꯒꯤ ꯑꯔꯣꯟ ꯑꯊꯨꯞ ꯄꯨꯊꯣꯛ ꯄꯨꯁꯤꯟ ꯇꯧꯕꯅꯤ ꯍꯥꯏꯕ ꯃꯤꯑꯣꯏ ꯖꯨꯗꯤꯁꯤꯌꯦꯜ ꯀꯁꯇꯗꯤꯗ ꯔꯤꯃꯥꯟ ꯄꯤꯈ꯭ꯔꯦ꯫ ꯁꯦꯀꯨꯔꯤꯇꯤꯒꯤ ꯑꯣꯏꯕ ꯑꯔꯣꯟ ꯑꯊꯨꯞꯁꯤꯡ ꯑꯦꯟ.ꯑꯦꯁ.ꯁꯤ.ꯑꯦꯟ.ꯑꯥꯏ.ꯑꯦꯝꯗ ꯄꯤꯗꯨꯅ ꯂꯥꯜꯍꯧꯂꯨꯞ ꯑꯁꯤꯒꯤ ꯊꯕꯛ ꯊꯧꯔꯝꯗ ꯁꯧꯒꯠꯄꯅꯤ ꯍꯥꯏꯕ ꯃꯤꯑꯣꯏ ꯑꯃ ꯉꯁꯤ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯅꯕꯦꯝꯕꯔ 3 ꯐꯥꯎꯕ ꯅꯨꯃꯤꯠ 15ꯅꯤ ꯖꯨꯗꯤꯁꯤꯌꯦꯜ ꯀꯁꯇꯗꯤ ꯔꯤꯃꯥꯟ ꯄꯤꯈ꯭ꯔꯦ꯫ ꯀꯣꯔꯠꯅ ꯖꯨꯗꯤꯁꯤꯌꯦꯜ ꯀꯁꯇꯗꯤ ꯔꯤꯃꯥꯟ ꯄꯤꯈ꯭ꯔꯕ ꯃꯤꯑꯣꯏ ꯑꯗꯨꯗꯤ ꯆꯥꯟꯗꯦꯜ ꯗꯤꯁꯇ꯭ꯔꯤꯛꯀꯤ ꯊꯨꯡꯖꯦꯡ ꯚꯤꯂꯦꯖꯇꯒꯤ ꯍꯧꯖꯤꯛꯅ ꯂꯪꯒꯣꯜ ꯅꯦꯁꯅꯦꯜ ꯒꯦꯝ ꯚꯤꯂꯦꯖꯇ ꯂꯩꯕ ꯕꯨꯡꯗꯣꯟ ꯔꯣꯃꯤꯌꯣ ꯑꯅꯥꯜ, ꯆꯍꯤ 55ꯅꯤ꯫ ꯃꯍꯥꯛ ꯊꯥ ꯑꯁꯤꯒꯤ 16ꯇ ꯂꯝꯐꯦꯜ ꯄꯨꯂꯤꯁ ꯁ꯭ꯇꯦꯁꯟꯒꯤ ꯇꯤꯝ ꯑꯃꯅ ꯐꯥꯔꯕ ꯃꯇꯨꯡ ꯑꯣꯛꯇꯣꯕꯔ 17ꯇꯒꯤ ꯉꯁꯤ ꯐꯥꯎꯕ ꯄꯨꯂꯤꯁ ꯀꯁꯇꯗꯤꯗ ꯂꯩꯔꯛꯈꯤꯕꯅꯤ꯫ ꯉꯁꯤ ꯖꯨꯗꯤꯁꯤꯌꯦꯜ ꯀꯁꯇꯗꯤ ꯔꯤꯃꯥꯟ ꯄ꯭ꯂꯦꯌꯔꯒ ꯂꯣꯏꯅꯅ ꯀꯣꯔꯠꯇ ꯑꯃꯨꯛ ꯍꯟꯅ ꯄꯨꯊꯣꯔꯛꯈꯤꯕꯅꯤ꯫ ꯉꯁꯤ ꯀꯣꯔꯠ ꯑꯁꯤꯗ ꯆꯠꯊꯈꯤꯕ ꯔꯤꯃꯥꯟ ꯍꯤꯌꯔꯤꯡ ꯑꯗꯨꯗ ꯀꯦꯁ ꯑꯁꯤꯒꯤ IOꯅ ꯊꯝꯈꯤꯕ ꯁꯕꯃꯤꯁꯟ ꯑꯗꯨꯗ ꯄꯜꯂꯤꯕꯗꯤ, ꯂꯪꯒꯣꯜ ꯒꯦꯝ ꯚꯤꯂꯦꯖꯇ NSCN-IMꯒꯤ ꯀꯦꯗꯔ ꯑꯣꯏꯒꯅꯤ ꯆꯤꯡꯅꯕ ꯃꯤꯑꯣꯏ ꯈꯔꯅ ꯂꯣꯒꯤ ꯋꯥꯡꯃꯗ ꯊꯕꯛ ꯀꯌꯥ ꯆꯠꯊꯒꯗꯧꯔꯦ ꯍꯥꯏꯕꯒꯤ ꯑꯈꯟꯅꯕ ꯄꯥꯎ ꯐꯪꯕꯗꯒꯤ ꯄꯨꯂꯤꯁꯀꯤ ꯇꯤꯝ ꯑꯃꯅ ꯃꯐꯝ ꯑꯗꯨꯗ ꯈꯨꯗꯛꯇ ꯆꯪꯁꯤꯟꯗꯨꯅ ꯊꯤ ꯍꯨꯝꯕꯒꯤ ꯊꯕꯛ ꯆꯠꯊꯈꯤ꯫ ꯃꯗꯨꯗ ꯀ꯭ꯋꯥꯔꯇꯔ ꯅꯝꯕꯔ 80 AATꯗ ꯆꯤꯡꯅꯅꯤꯡꯉꯥꯏ ꯑꯣꯏꯕ ꯃꯑꯣꯡꯗ ꯃꯤꯑꯣꯏ ꯑꯃ ꯂꯩꯔꯝꯈꯤ꯫ ꯃꯍꯥꯛꯄꯨ ꯋꯥꯍꯪ ꯄꯥꯎꯍꯪ ꯆꯠꯊꯕꯗ ꯕꯨꯡꯗꯣꯟ ꯔꯣꯃꯤꯌꯣꯅꯤ ꯍꯥꯏꯕ ꯈꯪꯈꯤ ꯑꯃꯁꯨꯡ ꯃꯁꯥꯗꯒꯤ ꯃꯣꯕꯥꯏꯜ ꯐꯣꯟ ꯑꯃꯁꯨ ꯐꯒꯠꯄ ꯉꯝꯈꯤ꯫ ꯃꯈꯥ ꯇꯥꯅ ꯋꯥꯍꯪ ꯄꯥꯎꯍꯪ ꯆꯠꯊꯕꯗ ꯃꯍꯥꯛ ꯍꯧꯈꯤꯕ ꯀꯨꯝꯖꯥ ꯏꯪ 1987ꯇꯒꯤ ꯍꯧꯅ NSCN-IMꯗ ꯌꯥꯎꯕꯒ ꯂꯣꯏꯅꯅ ꯉꯁꯤ ꯐꯥꯎꯕꯗ ꯂꯥꯜꯍꯧꯂꯨꯞ ꯑꯁꯤꯒꯤ ꯁꯦꯀ꯭ꯔꯦꯠ ꯁꯔꯚꯤꯁ ꯑꯦꯖꯦꯟꯠ, ꯏꯟꯇꯦꯂꯤꯖꯦꯟꯁ ꯑꯃꯗꯤ ꯃꯦꯗꯤꯀꯦꯜ ꯋꯤꯡꯒꯤ ꯊꯧ ꯄꯨꯔꯛꯈꯤ ꯍꯥꯏꯕ ꯈꯪꯕ ꯉꯝꯈꯤ꯫ ꯃꯍꯥꯛ ꯍꯧꯖꯤꯛ ꯍꯧꯖꯤꯛ ꯍꯦꯕ꯭ꯔꯣꯟ ꯀꯦꯝꯞꯇ ꯂꯩꯕ NSCN-IM ꯊꯨꯝꯄꯥ ꯇꯨꯔꯤꯝ ꯀꯧꯕ ꯃꯤꯑꯣꯏ ꯑꯃꯒꯤ ꯃꯈꯥꯗ ꯂꯩꯗꯨꯅ ꯂꯨꯞ ꯑꯁꯤꯒꯤ ꯀꯦꯗꯔꯁꯤꯡꯒꯤ ꯑꯋꯥꯠ ꯑꯄꯥꯁꯤꯡ ꯂꯩꯊꯣꯛ ꯂꯩꯁꯤꯟ ꯇꯧꯕꯒꯤ ꯊꯕꯛꯁꯤꯡ ꯇꯧꯔꯤꯕꯅꯤ꯫ ꯃꯍꯥꯛ ꯑꯁꯤ ꯂꯨꯞ ꯑꯁꯤꯒꯤ SS deputy ꯀꯦꯂꯣꯟꯁꯔ ꯍꯦꯜꯍꯨꯋꯥꯡ ꯑꯃꯗꯤ ꯑꯪꯁꯦꯡ HBSS ꯇꯥꯇꯥꯔꯒ ꯇꯠꯇꯅ ꯄꯥꯎ ꯐꯥꯎꯗꯣꯛ ꯐꯥꯎꯖꯤꯟ ꯇꯧꯕ ꯃꯤꯑꯣꯏꯅꯤ꯫ ꯃꯁꯤꯒꯤ ꯃꯊꯛꯇ ꯃꯍꯥꯛ ꯑꯁꯤ ꯒꯣꯚꯔꯟꯃꯦꯟꯠ ꯑꯣꯐ ꯏꯟꯗꯤꯌꯥꯒꯤ ꯑꯔꯣꯟ ꯑꯊꯨꯞꯁꯤꯡ ꯑꯃꯗꯤ ꯑꯊꯨꯋꯥꯟ ꯑꯕꯣꯟꯃꯩꯅ ꯂꯥꯜꯍꯧꯂꯨꯞ ꯑꯁꯤꯒꯤ ꯃꯥꯌꯣꯛꯇ ꯋꯥ ꯉꯥꯡꯈꯤꯕꯒꯤ ꯚꯤꯗꯤꯑꯣꯁꯤꯡ NSCN-IMꯗ ꯊꯥꯕꯒꯤ ꯃꯔꯥꯜ ꯂꯩ꯫ ꯃꯍꯥꯛꯀꯤ ꯊꯧꯑꯣꯡ ꯑꯗꯨꯅ ꯂꯨꯞ ꯑꯁꯤꯅ ꯑꯊꯨꯋꯥꯟ ꯑꯕꯣꯟꯃꯩꯕꯨ ꯌꯦꯡꯁꯤꯟꯈꯤꯕ ꯑꯣꯏꯔꯝꯕ ꯌꯥꯏ꯫ ꯂꯣꯏꯅꯅ ꯑꯦꯀ꯭ꯌꯨꯁ ꯑꯁꯤ ꯍꯧꯈꯤꯕ ꯃꯤꯈꯜꯁꯤꯡ ꯑꯃꯗꯤ ꯂꯥꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ NSCN-IMꯅ ꯁꯧꯒꯠꯄ ꯃꯤꯁꯤꯡꯗ ꯃꯍꯥꯛꯅꯁꯨ ꯁꯧꯒꯠꯄꯅꯤ꯫ ꯃꯔꯝ ꯑꯁꯤꯅ ꯃꯍꯥꯛꯀꯤ ꯃꯊꯛꯇ ꯏꯟꯚꯦꯁꯇꯤꯒꯦꯁꯟ ꯆꯠꯊꯕꯗ ꯈꯨꯗꯣꯡꯆꯥꯅꯕ ꯖꯨꯗꯤꯁꯤꯌꯦꯜ ꯀꯁꯇꯗꯤ ꯔꯤꯃꯥꯟ ꯄꯤꯕꯤꯅꯕ IOꯒꯤ ꯔꯤꯃꯥꯟ ꯄ꯭ꯂꯦꯌꯔ ꯑꯗꯨ ꯃꯈꯥ ꯇꯥꯅ ꯄꯟꯈꯤ꯫ ꯀꯣꯔꯠ ꯑꯁꯤꯅ ꯑꯥꯏꯑꯣꯒꯤ ꯁꯕꯃꯤꯁꯟꯁꯤꯡ ꯀꯨꯞꯅ ꯌꯦꯡꯂꯕ ꯃꯇꯨꯡꯗ ꯑꯦꯀ꯭ꯌꯨꯁ ꯕꯨꯡꯗꯣꯟ ꯔꯣꯃꯤꯌꯣ ꯑꯅꯥꯜꯕꯨ ꯅꯕꯦꯝꯕꯔ 3 ꯐꯥꯎꯕ ꯅꯨꯃꯤꯠ 15ꯅꯤ ꯖꯨꯗꯤꯁꯤꯌꯦꯜ ꯀꯁꯇꯗꯤꯗ ꯔꯤꯃꯥꯟ ꯄꯤꯈꯤꯕꯅꯤ ꯍꯥꯏꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯃꯅꯤꯄꯨꯔꯤ ꯃꯆꯥ ꯑꯅꯤ ꯍꯦꯔꯣꯏꯟꯒ ꯀꯣꯟꯅꯅ ꯑꯁꯥꯝꯗ ꯐꯥꯔꯦ꯫ ꯑꯁꯥꯝꯒꯤ ꯀꯔꯕꯤ ꯑꯪꯂꯣꯡ ꯄꯨꯂꯤꯁꯅ ꯆꯠꯊꯕ ꯑꯦꯟꯇꯤ ꯗ꯭ꯔꯒ ꯇ꯭ꯔꯥꯐꯤꯀꯤꯡꯒꯤ ꯀꯦꯝꯄꯦꯟꯒꯤ ꯁꯔꯨꯛ ꯑꯃ ꯑꯣꯏꯅ ꯕꯣꯀꯥꯖꯥꯟ ꯄꯨꯂꯤꯁꯀꯤ ꯇꯤꯝ ꯑꯃꯅ ꯉꯔꯥꯡ ꯅꯨꯃꯤꯗꯥꯡ ꯍꯦꯔꯣꯏꯟ ꯒ꯭ꯔꯥꯝ 586ꯀ ꯀꯣꯟꯅꯅ ꯃꯅꯤꯄꯨꯔꯗꯒꯤ ꯃꯤꯑꯣꯏ ꯑꯅꯤ ꯐꯥꯔꯦ꯫ ꯄꯨꯂꯤꯁꯀꯤ ꯄꯥꯎ ꯑꯁꯤꯅ ꯍꯥꯏ, ꯂꯍꯥꯔꯤꯖꯟ ꯄꯦꯇ꯭ꯔꯣꯂꯤꯡ ꯄꯣꯁꯇ ꯄꯨꯂꯤꯁꯀꯤ ꯇꯤꯝ ꯑꯃꯅ ꯃꯅꯤꯄꯨꯔꯗꯒꯤ ꯂꯥꯛꯄ ꯕꯁ AR 20 2700 ꯈꯥꯝꯗꯨꯅ ꯆꯦꯛ ꯇꯧꯕꯗ ꯁꯥꯄꯣꯟ ꯀꯦꯞ 48 ꯍꯥꯞꯇꯨꯅ ꯄꯨꯔꯛꯄ ꯍꯦꯔꯣꯏꯟ ꯑꯗꯨ ꯆꯦꯡ ꯕꯦꯒ ꯑꯅꯤꯗꯒꯤ ꯐꯪꯕ ꯉꯝꯈꯤꯕꯅꯤ꯫ ꯗ꯭ꯔꯒ ꯑꯗꯨ ꯄꯨꯔꯛꯄꯅꯤ ꯍꯥꯏꯕ ꯃꯅꯤꯄꯨꯔꯗꯒꯤ ꯏꯔꯦꯡꯕꯝ ꯒꯣꯀꯤꯟ, ꯆꯍꯤ 35, ꯑꯃꯁꯨꯡ ꯏꯔꯦꯡꯕꯝ ꯕꯥꯕꯨ, ꯆꯍꯤ 32 ꯀꯧꯕ ꯃꯤꯑꯣꯏ ꯑꯅꯤ ꯄꯨꯂꯤꯁꯅ ꯐꯥꯔꯦ꯫ ꯐꯥꯔꯕ ꯍꯦꯔꯣꯏꯟ ꯒ꯭ꯔꯥꯝ 586 ꯑꯗꯨꯒꯤ ꯃꯃꯜ ꯂꯨꯄꯥ ꯀ꯭ꯔꯣꯔ 4ꯔꯣꯝꯒꯤ ꯑꯣꯏꯒꯅꯤ ꯍꯥꯏꯅꯁꯨ ꯄꯜꯂꯤ꯫ ꯑꯃꯁꯨꯡ ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯃꯔꯨꯑꯣꯏꯕ ꯏ-ꯄꯥꯎꯁꯤꯡ ꯂꯦꯞꯇꯅ ꯃꯌꯥꯝꯗ ꯑꯞꯗꯦꯠ ꯄꯤꯖꯔꯛꯀꯦ ꯍꯥꯏꯅ ꯆꯦꯅꯦꯜ ꯑꯁꯤꯒꯤ ꯃꯥꯏꯀꯩꯗꯒꯤꯁꯨ ꯃꯌꯥꯝꯗ ꯊꯝꯖꯔꯤ꯫ And thank you.